ꯌꯦꯡꯕꯤꯔꯤꯕ, ꯇꯥꯕꯤꯔꯤꯕ ꯄꯨꯝꯅꯃꯛꯄꯨ ꯑꯍꯥꯟꯕꯃꯛꯇꯗ ꯂꯥꯏꯕ꯭ꯔꯦꯔꯤ ꯑꯣꯐ ꯃꯅꯤꯄꯨꯔꯅ ꯈꯨꯔꯨꯝꯖꯔꯤ꯫ ꯑꯩꯈꯣꯏꯒꯤ ꯁꯣꯁꯤ ꯑꯩꯈꯣꯏꯅ ꯊꯥ 10ꯃꯨꯛ ꯂꯦꯞꯆꯔꯨꯔꯦ꯫ ꯃꯁꯤꯒꯤꯗꯃꯛꯇ ꯉꯥꯛꯄꯤꯒꯅꯤ꯫ ꯑꯩꯈꯣꯏꯅ ꯁꯣꯁꯤ ꯇꯧꯕꯗ ꯑꯩꯈꯣꯏ ꯃꯅꯤꯄꯨꯔꯗ ꯀꯣꯟꯐ꯭ꯂꯤꯛ ꯇꯧꯕ ꯑꯃꯗꯤ ꯑꯩꯈꯣꯏ ꯏꯃꯥꯒ ꯑꯩꯒꯁꯨ ꯈꯔ ꯇ꯭ꯔꯥꯚꯦꯂꯤꯡ, ꯄꯤꯜꯒ꯭ꯔꯤꯃꯦꯖ ꯆꯠꯆꯔꯨꯕ, ꯃꯁꯤꯅ ꯑꯩꯈꯣꯏ ꯒꯦꯞ ꯑꯃ ꯂꯩꯔꯨꯔꯦ꯫ ꯑꯗꯣ ꯉꯁꯤ ꯌꯥꯝꯅ ꯅꯨꯃꯤꯠ ꯐꯕ ꯅꯨꯃꯤꯠꯁꯤꯗ ꯑꯩ ꯏꯁꯥꯃꯛꯅ USꯇ, ꯑꯗꯨꯒ ꯏꯃꯥꯅ, ꯃꯤꯡ ꯑꯣꯏꯅ ꯄꯟꯖꯔꯕꯗ ꯑꯣꯖꯥ ꯁꯔꯣꯖ ꯅꯂꯤꯅꯤ ꯈꯨꯟꯗ꯭ꯔꯥꯝ, ꯏꯃꯥꯕꯨꯁꯨ ꯑꯍꯥꯟꯕꯃꯛꯇꯗ ꯇꯔꯥꯝꯅ ꯑꯣꯛꯆꯔꯤ꯫ ꯑꯗꯨꯒ ꯑꯩꯈꯣꯏꯒꯤ ꯁꯣꯁꯤ ꯑꯃꯨꯛ ꯍꯟꯅ ꯅꯧꯍꯧꯅꯅ ꯑꯃꯨꯛ ꯊꯥ 10ꯒꯤ ꯃꯇꯨꯡꯗ ꯑꯩꯈꯣꯏ ꯃꯌꯥꯝ ꯂꯥꯏꯕ꯭ꯔꯦꯔꯤ ꯑꯣꯐ ꯃꯅꯤꯄꯨꯔꯗ ꯇꯝꯒꯗꯕ, ꯈꯪꯅꯤꯡꯕ ꯂꯥꯏꯔꯤꯛ ꯃꯌꯥꯝ ꯂꯩꯕꯁꯤ ꯏꯃꯥꯅ ꯑꯃꯨꯛꯀ ꯍꯟꯅ ꯑꯩꯈꯣꯏ ꯃꯌꯥꯝꯗ ꯇꯥꯛꯄꯤꯅꯕ ꯈꯨꯔꯨꯝꯖꯔꯤ꯫ ꯑꯗ ꯏꯃꯥꯅ ꯑꯩꯈꯣꯏ ꯃꯌꯥꯝꯗ ꯑꯃꯨꯛꯇꯪ ꯏꯟꯇ꯭ꯔꯣꯗꯛꯁꯟ ꯇꯧꯕꯤꯌꯨ꯫ ꯑꯩ ꯇꯦꯛꯅꯤꯀꯦꯂꯤ ꯑꯃꯨꯛꯇꯪ ꯆꯦꯛ ꯇꯧꯖꯒꯦ꯫ ꯑꯗꯨꯒ ꯌꯦꯡꯕꯤꯔꯤꯕ ꯄꯨꯝꯅꯃꯛꯅꯁꯨ ꯀꯗꯥꯏꯗꯒꯤ ꯌꯦꯡꯕꯤꯔꯛꯏꯕꯅꯣ ꯍꯥꯏꯕꯗꯨ ꯀꯃꯦꯟꯇ ꯇꯧꯕꯤꯔꯛꯎ꯫ ꯑꯗꯨꯒ ꯃꯤꯅꯤꯠ ꯑꯃꯇꯪ ꯂꯧꯕꯤꯔꯒ ꯁꯦꯌꯔ ꯇꯧꯕꯤꯌꯨ꯫ ꯑꯩꯈꯣꯏ ꯃꯌꯥꯝꯅ, ꯏꯃꯥꯅ ꯑꯩꯈꯣꯏꯗ ꯁꯦꯌꯔ ꯇꯧꯒꯗꯧꯔꯤꯕ ꯂꯥꯏꯔꯤꯛ ꯌꯥꯝꯅ ꯃꯅꯤꯄꯨꯔꯒꯤ ꯑꯣꯏꯕ ꯃꯤꯡ ꯂꯩꯔꯕ ꯂꯥꯏꯔꯤꯛꯁꯤꯡꯁꯦ ꯑꯩꯈꯣꯏ ꯈꯪꯃꯤꯟꯅꯁꯤ, ꯇꯝꯃꯤꯟꯅꯁꯤ꯫ ꯑꯩꯍꯥꯛꯅꯁꯨ ꯉꯁꯤ ꯍꯥꯏꯕ ꯌꯥꯏꯐꯔꯕ ꯀꯣꯔꯧ ꯑꯁꯤꯗ ꯄꯨꯝꯅꯃꯛꯄꯨ ꯈꯨꯔꯨꯝꯖꯔꯤ, ꯀꯣꯛ ꯅꯣꯟꯖꯔꯤ, ꯑꯗꯨꯒ ꯚꯛꯇꯤ ꯀꯠꯆꯔꯤ꯫ ꯑꯗꯨꯒ ꯂꯣꯏꯅ ꯂꯣꯏꯅꯅ ꯑꯩꯈꯣꯏꯅ ꯃꯇꯝ ꯈꯔ ꯏꯆꯥ ꯏꯕꯦꯝꯃꯅꯁꯨ, ꯃꯣꯅꯤꯀꯥꯅꯁꯨ ꯄꯟꯕꯤꯈ꯭ꯔꯦ, ꯈꯔ ꯂꯦꯞꯆꯔꯨꯔꯦ꯫ ꯄꯨꯝꯅꯃꯛꯅꯁꯨ ꯈꯪꯕꯤꯔꯝꯒꯅꯤ, ꯑꯩꯈꯣꯏꯒꯤ ꯏꯟꯇꯔꯅꯦꯠ ꯀꯔꯤ ꯀꯔꯥꯁꯨ ꯌꯥꯝꯅ ꯏꯔꯤꯒꯨꯂꯔ ꯑꯣꯏꯈꯤꯕ ꯃꯇꯥꯡ, ꯑꯗꯨꯅ ꯌꯥꯝ ꯑꯋꯥꯕꯒꯤ ꯃꯇꯝꯗꯨꯗ ꯑꯩꯍꯥꯛꯁꯨ ꯑꯋꯥꯕꯗ ꯁꯔꯨꯛ ꯌꯥꯖꯕ ꯑꯣꯏꯅ ꯃꯇꯝ ꯈꯔ ꯃꯤꯌꯥꯝꯒꯤ ꯊꯧꯒꯜ ꯇꯧꯕ ꯉꯝꯖꯗꯕꯁꯦ ꯉꯁꯤꯒꯤ ꯀꯣꯔꯧ ꯌꯥꯏꯐꯔꯕ ꯅꯨꯃꯤꯠ ꯑꯁꯤꯗꯒꯤ ꯑꯃꯨꯛ ꯍꯧꯅꯅꯕ ꯍꯥꯏꯅ ꯑꯩꯍꯥꯛꯅ ꯄꯨꯝꯅꯃꯛꯄꯨ ꯑꯃꯨꯛꯀ ꯍꯟꯅꯁꯨ ꯈꯨꯔꯨꯝꯖꯔꯤ꯫ ꯑꯩꯅ ꯉꯁꯤ ꯄꯥꯖꯒꯗꯧꯔꯤꯕ, ꯅꯩꯅꯖꯒꯗꯧꯔꯤꯕ ꯂꯥꯏꯔꯤꯛꯁꯤ ꯑꯩꯈꯣꯏꯒꯤ ꯑꯔꯤꯕ ꯂꯣꯟꯗ ꯑꯩꯈꯣꯏꯒꯤ ꯄꯨꯌꯥ ꯄꯨꯔꯥꯟꯗꯒꯤ ꯍꯧꯖꯔꯒꯦ꯫ ꯑꯗꯨꯅ ꯉꯁꯤ ꯑꯩꯅ ꯄꯥꯖꯒꯗꯧꯔꯤꯕꯁꯤ ꯆꯥꯏꯅꯥꯔꯣꯜ, ꯏꯕꯤꯔꯛꯄ, ꯈꯣꯝꯖꯤꯟꯕ, ꯄꯨꯌꯥ ꯅꯩꯅꯕꯤꯕ ꯄꯥꯕꯨꯡ ꯂꯩꯈꯤꯗ꯭ꯔꯕ ꯁ꯭ꯔꯤ ꯅꯤꯡꯊꯧꯈꯣꯡꯖꯝ ꯈꯦꯔꯆꯟꯗ꯭ꯔ ꯁꯤꯡꯍ, ꯎꯔꯤꯄꯣꯛ ꯅꯤꯡꯊꯧꯖꯝ ꯂꯩꯀꯥꯏ, ꯏꯝꯐꯥꯜ, ꯃꯅꯤꯄꯨꯔ꯫ ꯐꯣꯡꯕꯁꯨ ꯄꯥꯕꯨꯡ ꯃꯁꯥꯅ ꯂꯩꯕꯤꯔꯤꯉꯩꯗ 1968 ꯏꯪꯗ, ꯑꯅꯤꯁꯨꯕ ꯐꯣꯡꯕꯁꯤꯅ 1988 ꯏꯪꯗ, ꯑꯁꯨꯝꯅ ꯃꯤꯅꯔꯚꯥ ꯄ꯭ꯔꯦꯁ, ꯊꯥꯡꯃꯩꯕꯟ, ꯈꯨꯌꯥꯊꯣꯡ, ꯏꯝꯐꯥꯜꯗ ꯑꯁꯨꯃꯥꯏꯅ ꯐꯣꯡꯕꯤꯔꯝꯃꯤ ꯑꯩꯈꯣꯏ ꯃꯤꯌꯥꯝꯒꯤꯗꯃꯛꯇ꯫ ꯑꯗꯨꯒ ꯌꯥꯝꯅ ꯍꯧꯖꯤꯛꯀꯤ ꯅꯍꯥꯔꯣꯟ ꯍꯥꯏꯖꯕ ꯇꯥꯔꯦ, ꯄꯨꯝꯅꯃꯛꯅ ꯇꯥꯕꯤꯕꯗ ꯌꯥꯝꯅ ꯅꯣꯛꯅꯤꯡꯕꯗꯤ ꯄꯣꯛꯑꯅꯤ꯫ ꯃꯇꯝꯗꯨꯗ ꯂꯥꯏꯔꯤꯛꯁꯤꯒꯤ ꯃꯃꯜꯁꯦ ꯀꯩꯅꯣꯅꯤ, ꯂꯥꯏꯔꯤꯛꯁꯤꯒꯤ ꯃꯃꯜꯁꯤ ꯑꯩꯈꯣꯏꯒꯤ ꯂꯨꯄꯥ, ꯁꯤꯗꯩꯁꯤꯗ ꯍꯥꯏꯔꯤꯁꯦ ꯑꯩ ꯑꯝꯇ ꯌꯦꯡꯖꯔꯛꯈꯤꯒꯦꯀꯣ꯫ ꯑꯩꯁꯨ ꯀꯩꯅꯣ ꯑꯣꯏꯃꯟꯗꯅ, ꯂꯨꯄꯥ 12꯫ ꯃꯇꯝꯗꯨꯗ ꯍꯦꯛ ꯐꯣꯡꯕꯒ ꯂꯥꯏꯔꯤꯛꯁꯤꯒꯤ ꯃꯃꯜꯁꯦ ꯂꯨꯄꯥ 12ꯅꯤ꯫ ꯑꯗꯨꯅ ꯉꯁꯤꯁꯤ ꯑꯍꯥꯟꯕꯃꯛꯇꯗ ꯑꯩꯍꯥꯛꯅ ꯑꯩꯈꯣꯏꯒꯤ ꯆꯥꯏꯅꯔꯣꯜꯁꯤꯒꯤ ꯋꯥꯍꯧꯗꯣꯛꯁꯤ ꯃꯌꯥꯝꯗ ꯁꯒꯣꯜ ꯇꯧꯖꯒꯦ꯫ ꯑꯗꯣ ꯑꯁꯣꯏ ꯑꯔꯥꯟ ꯌꯥꯎꯔꯒꯁꯨ ꯉꯥꯛꯄꯤꯌꯨ꯫ ꯈꯔ ꯂꯦꯞꯄꯨꯔꯕꯅꯤꯅ ꯑꯩꯁꯨ ꯈꯤꯇꯪ ꯍꯪꯒꯣꯏꯕ ꯑꯃꯁꯨ ꯄꯣꯛꯆꯔꯦ꯫ ꯑꯗꯣ ꯍꯧꯖꯤꯛ ꯍꯧꯖꯔꯒꯦ꯫ ꯃꯃꯥꯡꯉꯩꯗ ꯃꯅꯤꯄꯨꯔ ꯂꯩꯕꯥꯛ ꯑꯁꯤꯗ ꯂꯩꯔꯝꯕ ꯃꯩꯇꯩ ꯃꯣꯏꯔꯥꯡ, ꯈꯨꯃꯟ, ꯍꯩꯔꯦꯝ, ꯈꯨꯟꯖꯥꯟ, ꯊꯥꯉꯥ, ꯀꯝꯕꯣ, ꯈꯦꯟꯗꯦ, ꯆꯥꯔꯦꯟ ꯑꯁꯤꯅꯆꯤꯡꯕ ꯂꯝꯗ ꯄꯣꯛꯄ ꯑꯃꯁꯨꯡ ꯂꯩꯔꯝꯕ ꯃꯖꯥꯇꯤ ꯑꯃꯗꯤ ꯃꯤꯡꯆꯠꯀꯤꯗꯃꯛ ꯊꯋꯥꯏ ꯐꯥꯎꯕ ꯊꯥꯕ ꯀꯤꯗꯅ ꯑꯀꯜ ꯑꯊꯧꯁꯤꯡꯅ ꯃꯈꯣꯏ ꯃꯈꯣꯏꯒꯤ ꯃꯇꯤꯛ ꯃꯊꯧꯅꯥ ꯎꯠꯅꯅꯕ ꯆꯥꯏꯅꯕ ꯑꯁꯤ ꯆꯠꯅꯔꯝꯃꯤ꯫ ꯆꯥꯏꯅꯕ ꯍꯥꯏꯗꯤ ꯈꯠꯅꯕꯁꯦ, ꯑꯗꯩ ꯈꯣꯡꯒ꯭ꯔꯦꯡ ꯍꯥꯏꯅꯕ ꯀꯥꯁꯨ ꯍꯥꯏ ꯑꯔꯤꯕ ꯂꯣꯟꯁꯤꯗ꯫ ꯍꯥꯟꯅꯅ ꯍꯥꯏꯅꯔꯒ ꯃꯈꯣꯏꯅ ꯇꯦꯟ ꯀꯥꯞꯅꯗꯨꯅ ꯅꯠꯇ꯭ꯔꯒ ꯇꯥ ꯂꯪꯅꯗꯨꯅ ꯃꯈꯨꯠ ꯆꯨꯝꯕ ꯇꯥꯟꯅꯩ꯫ ꯑꯗꯨꯒ ꯀꯅꯥꯒꯨꯝꯕ ꯑꯃꯅ ꯍꯨꯜꯂꯛꯄ ꯇꯥ ꯅꯠꯇ꯭ꯔꯒ ꯇꯦꯟ ꯑꯗꯨꯅ ꯃꯁꯥꯗ ꯍꯥꯟꯅ ꯍꯦꯛ ꯄꯥꯟꯗꯨꯅ ꯏ ꯈꯤꯇꯪꯗꯪ ꯊꯣꯛꯄꯗ ꯇꯦꯟ ꯀꯥꯞꯂꯛꯏꯕ ꯅꯠꯇ꯭ꯔꯒ ꯇꯥ ꯂꯪꯂꯛꯂꯤꯕ ꯅꯨꯄꯥ ꯑꯗꯨꯅ ꯑꯉꯝꯕ ꯑꯗꯨꯃꯛ ꯁꯛꯅꯔꯝꯃꯤ꯫ ꯑꯗꯨꯒ ꯈꯖꯤꯛꯇꯪ ꯑꯣꯏꯔꯕꯁꯨ ꯁꯣꯛꯏꯕ ꯅꯨꯄꯥ ꯑꯗꯨꯅ ꯑꯃꯗꯨꯒꯤ ꯃꯕꯥꯟ ꯍꯥꯏꯕꯗꯤ ꯗꯤꯐꯤꯇꯦꯠ ꯐꯣ ꯑꯣꯏꯔꯦ ꯍꯥꯏꯅ ꯂꯧꯏ꯫ ꯍꯥꯏꯗꯤ ꯃꯥꯅ ꯃꯥꯏꯊꯤꯔꯕ ꯂꯥꯟꯃꯤ ꯑꯃꯒꯨꯝꯅ ꯂꯧꯕ꯫ ꯑꯗꯨꯒ ꯉꯝꯃꯤꯕ ꯑꯗꯨꯅ ꯃꯥꯏꯊꯤꯔꯕ ꯅꯨꯄꯥ ꯑꯗꯨꯒꯤ ꯃꯉꯛ ꯀꯛꯇꯨꯅ ꯍꯥꯠꯄꯗ ꯕꯦꯔꯥ ꯂꯩꯅꯗꯦ꯫ ꯀꯛꯎ ꯍꯥꯏꯕꯒꯤꯗꯤ ꯀꯩꯅꯣ ꯂꯩꯕ ꯅꯠꯇꯦ, ꯂꯣ ꯂꯩꯕ ꯅꯠꯇꯦ꯫ ꯑꯗꯨꯕꯨ ꯃꯇꯝꯗꯨꯒꯤ ꯆꯠꯅꯕꯤ, ꯃꯥꯅ ꯉꯝꯈ꯭ꯔꯕꯅꯤꯅ, ꯃꯥꯅ ꯇꯧꯅꯤꯡꯕꯗ ꯃꯥꯅ ꯃꯔꯥꯜ ꯂꯩꯔꯕ ꯃꯤꯗꯨ ꯑꯣꯏꯔꯕꯅꯤꯅ ꯍꯥꯠꯄꯗ ꯕꯦꯔꯥ ꯂꯩꯅꯗꯦ꯫ ꯑꯁꯨꯝꯅ ꯏꯕꯤꯔꯝꯃꯤ꯫ ꯂꯝ ꯑꯃꯒꯤ ꯃꯤꯒ ꯑꯇꯣꯞꯄ ꯂꯝ ꯑꯃꯒꯤ ꯃꯤꯒ ꯃꯁꯥ ꯃꯁꯥ ꯌꯥꯅꯗꯨꯅ ꯃꯈꯣꯏ ꯑꯅꯤ ꯆꯥꯝꯊꯣꯛꯅꯕꯗ ꯆꯥꯏꯅꯗꯨꯅ ꯁꯤꯅꯕꯒꯤꯗꯃꯛ ꯁꯤꯕꯤꯕ ꯃꯥꯏꯊꯤꯔꯤꯕ ꯅꯨꯄꯥ ꯑꯗꯨꯒꯤ ꯃꯔꯩꯕꯥꯛ ꯑꯃꯁꯨꯡ ꯃꯅꯤꯡꯊꯧꯅꯁꯨ ꯀꯔꯤꯁꯨ ꯍꯥꯏꯅꯗꯦ꯫ ꯃꯇꯝꯗꯨ ꯌꯥꯝꯅ ꯏꯆꯨꯝ ꯆꯨꯝꯅ ꯆꯠꯅꯕ ꯃꯇꯝ ꯑꯣꯏꯕ꯫ ꯑꯁꯨꯝ ꯇꯧꯅ ꯆꯥꯏꯅꯈꯤꯕ ꯃꯌꯥꯝ ꯑꯗꯨꯒꯤ ꯃꯔꯝꯗ ꯏꯕ ꯂꯥꯏꯔꯤꯛꯄꯨ ꯆꯥꯏꯅꯔꯣꯜ ꯍꯥꯏꯅ ꯀꯧꯏ꯫ ꯁ꯭ꯋꯔꯒꯤꯌꯥ ꯅꯃꯩꯔꯥꯛꯄꯝ ꯗꯤꯅꯆꯟꯗ꯭ꯔ ꯁꯤꯡꯍ, ꯄꯟꯗꯤꯠ ꯑꯆꯧꯕ, ꯒꯕꯦꯁꯟ ꯚꯨꯁꯟ ꯑꯃꯁꯨꯡ ꯈꯣꯡꯃꯟꯗ ꯂꯩꯕ ꯈꯨꯃꯟꯂꯝꯕꯝ ꯌꯥꯏꯃ ꯁꯤꯡꯍ ꯄꯟꯗꯤꯠ ꯑꯣꯖꯥ ꯑꯅꯤꯅ ꯄꯨꯛꯆꯦꯜ ꯆꯥꯎꯕꯒ ꯂꯣꯏꯅꯅ ꯃꯩꯇꯩ ꯃꯌꯦꯛꯇ ꯏꯕ ꯆꯥꯏꯅꯔꯣꯜꯒꯤ ꯀꯣꯄꯤ ꯄꯤꯕꯤꯕꯗꯒꯤ ꯃꯌꯥꯝꯗ ꯄꯥꯕꯗ ꯈꯨꯗꯣꯡ ꯆꯥꯅꯕ ꯍꯥꯏꯗꯨꯅ ꯍꯧꯖꯤꯛ ꯍꯧꯖꯤꯛ ꯆꯠꯅꯔꯤꯕ ꯕꯪꯒ꯭ꯂꯥ ꯃꯌꯦꯛꯇ ꯏꯊꯣꯛꯆꯗꯨꯅ ꯂꯥꯏꯔꯤꯛ ꯃꯆꯥ ꯑꯃ ꯑꯣꯏꯅ ꯐꯣꯡꯗꯣꯛꯆꯕꯅꯤ꯫ ꯂꯥꯏꯔꯤꯛ ꯑꯁꯤ ꯄꯤꯕꯤꯕꯒꯤꯗꯃꯛꯇ ꯁ꯭ꯔꯤꯌꯨꯛꯇ ꯑꯣꯖꯥ ꯑꯅꯤꯕꯨ ꯊꯥꯒꯠꯆꯔꯤ꯫ ꯂꯥꯏꯔꯤꯛ ꯑꯁꯤꯗ ꯋꯥꯍꯩ ꯋꯥꯇꯥ ꯑꯣꯟꯅꯕ, ꯆꯩꯇꯞ ꯄꯣꯠꯇꯞ ꯋꯥꯠꯄ, ꯑꯁꯣꯏ ꯑꯉꯥꯝ ꯌꯥꯎꯕ ꯊꯦꯡꯅꯕꯤꯗꯨꯅ ꯀꯅꯥꯒꯨꯝꯕꯅ ꯇꯥꯛꯄꯤꯔꯛꯂꯕꯗꯤ ꯌꯥꯝꯅ ꯅꯨꯡꯉꯥꯏꯖꯒꯅꯤ꯫ ꯂꯥꯏꯔꯤꯛ ꯑꯁꯦ ꯈ꯭ꯔꯤꯁꯇꯒꯤ 16ꯁꯨꯕ ꯁꯇꯥꯕꯗꯤꯗ ꯃꯩꯗꯤꯡꯉꯨ ꯃꯣꯡꯌꯥꯝꯕ ꯁꯅꯥ ꯍꯥꯛꯇꯛꯇ ꯈ꯭ꯔꯤꯁꯇꯒꯤ 1562 ꯑꯃꯗꯤ 1597ꯇ ꯏꯔꯝꯕꯅꯤ ꯍꯥꯏꯕꯁꯦ ꯃꯩꯗꯤꯡꯉꯨ ꯈꯥꯒꯦꯝꯕꯅ ꯅꯤꯡꯊꯧ ꯑꯣꯏꯗ꯭ꯔꯤꯉꯩ, ꯃꯆꯥ ꯏꯕꯨꯡꯉꯣ ꯅꯣꯡꯊꯣꯝꯕꯅ ꯑꯣꯏꯔꯤꯉꯩꯗ ꯆꯥꯏꯅꯕꯒꯤ ꯋꯥ ꯑꯁꯨꯝꯅ ꯏꯔꯤ꯫ ꯃꯩꯗꯤꯡꯉꯨ ꯊꯥꯡꯋꯥꯏ ꯅꯤꯡꯊꯧ ꯁꯦꯟꯕ ꯃꯣꯡꯌꯥꯝꯕꯒ ꯃꯄꯥꯔꯤ ꯄꯣꯏꯔꯩ ꯅꯤꯡꯊꯧꯍꯟꯕ ꯃꯩꯗꯤꯡꯉꯨꯆꯥ ꯅꯨꯡꯊꯣꯟꯕꯒ ꯃꯌꯥꯡꯒ ꯆꯥꯏꯅꯕꯒꯤ ꯋꯥ ꯏꯔꯤ꯫ ꯄꯣꯏꯔꯩ ꯅꯤꯡꯊꯧꯍꯟꯕ ꯍꯥꯏꯕꯁꯦ ꯃꯩꯗꯤꯡꯉꯨ ꯈꯥꯒꯦꯝꯕ ꯀꯧꯗ꯭ꯔꯤꯉꯩꯒꯤ ꯃꯤꯡꯅꯤ꯫ ꯃꯥꯒꯤ ꯑꯍꯥꯟꯕ ꯃꯤꯡꯁꯦ ꯄꯣꯏꯔꯩ ꯅꯤꯡꯊꯧꯍꯟꯕ ꯍꯥꯏꯅ ꯀꯧꯏ ꯈꯥꯒꯦꯝꯕꯁꯦ꯫ ꯑꯗꯣ ꯈꯥꯒꯤꯕꯨ ꯉꯝꯃꯤ ꯍꯥꯏꯗꯨꯅ ꯈꯥꯒꯦꯝꯕ ꯍꯥꯏꯅ ꯀꯧꯈꯤꯕ, ꯈꯥꯒꯤ ꯂꯩꯕꯥꯛ ꯂꯥꯟꯗꯥꯕ ꯃꯇꯝꯗ꯫ ꯅꯤꯡꯊꯧ ꯑꯣꯏꯔꯕ ꯃꯇꯨꯡꯗ ꯏꯔꯝꯕ ꯂꯥꯏꯔꯤꯛ ꯑꯣꯏꯔꯕꯗꯤ ꯃꯩꯗꯤꯡꯉꯨ ꯄꯣꯏꯔꯩ ꯅꯤꯡꯊꯧꯍꯟꯕ ꯅꯠꯇ꯭ꯔꯒ ꯃꯩꯗꯤꯡꯉꯨ ꯈꯥꯒꯦꯝꯕ ꯍꯥꯏꯅ ꯄꯜꯂꯝꯒꯗꯕꯅꯤ꯫ ꯑꯗꯨꯅ ꯂꯥꯏꯔꯤꯛ ꯑꯁꯤ 16ꯁꯨꯕ ꯁꯇꯥꯕꯗꯤꯒꯤꯅꯤ꯫ ꯁ꯭ꯔꯤ ꯅꯤꯡꯊꯧꯈꯣꯡꯖꯝ ꯈꯦꯜꯆꯟꯗ꯭ꯔ ꯁꯤꯡ꯫ ꯃꯦꯔꯥ ꯋꯥꯌꯨꯡꯕ ꯄꯨꯔꯅꯤꯃꯥ, ꯇꯥꯡ 25, ꯊꯥ 10, ꯏꯪ 1888꯫ ꯆꯃꯥꯄꯟ, ꯉꯥꯛꯄꯤꯒꯅꯤ, 1988ꯗ ꯁꯨꯃꯥꯏꯅ ꯏꯊꯣꯛꯄꯤꯕ ꯃꯇꯝꯗꯨꯅꯤ ꯍꯥꯏꯖꯔꯝꯃꯤꯕꯁꯤ꯫ ꯆꯩꯊꯥꯔꯣꯜ ꯀꯨꯝꯕꯥꯕꯒꯤ ꯃꯔꯝꯗꯁꯨ ꯏꯪꯂꯤꯁꯇꯁꯨ ꯃꯇꯦꯛ ꯑꯃ ꯑꯗꯨꯃꯛ ꯏꯕꯤꯔꯝꯃꯤ꯫ ꯆꯥꯏꯅꯔꯣꯜꯁꯤ ꯉꯁꯥꯏ ꯃꯩꯇꯩꯔꯣꯟꯗ ꯄꯥꯖꯈ꯭ꯔꯕꯅꯤꯅ ꯆꯥꯏꯅꯔꯣꯜꯁꯤ ꯑꯗꯨꯝ ꯍꯧꯖꯤꯟꯖꯔꯛꯂꯒꯦ꯫ ꯍꯌꯥ ꯍꯦ ꯂꯤꯛꯂꯥꯏꯑꯣ, ꯏꯕꯨꯙꯧ ꯅꯤꯡꯊꯧꯔꯦꯟ ꯄꯨꯃꯥꯕꯑꯣ, ꯅꯍꯥꯟ ꯅꯣꯡ ꯍꯩꯉꯩꯒꯤ ꯅꯗꯥꯏꯔꯦꯝ ꯇꯟꯕ ꯃꯤꯈꯟꯋꯥꯏ, ꯑꯊꯧ ꯂꯤꯆꯥ ꯍꯦꯞꯄ, ꯊꯪꯋꯥꯏ ꯀꯣꯟꯗꯥꯏ ꯂꯣꯟꯕ, ꯊꯤꯀ꯭ꯔꯤ ꯂꯥꯟꯕꯥꯎ ꯈꯣꯟ, ꯍꯨꯉꯥ ꯃꯤꯀꯞ ꯈꯣꯟ, ꯌꯨꯃꯤꯠ ꯂꯥꯟꯖꯦꯟ ꯈꯣꯟ, ꯀ꯭ꯋꯥꯛ ꯂꯥꯟꯕꯥꯎ ꯈꯣꯟ, ꯆꯤꯡꯅꯨꯡ ꯏꯔꯥꯎ ꯈꯣꯟ, ꯆꯤꯡꯁꯥꯡ ꯅꯥꯌꯩ ꯈꯣꯟ, ꯇꯥꯝꯅ ꯍꯨꯏꯁꯦꯟ ꯈꯣꯟꯕꯨ ꯅꯥꯆꯨꯡꯗꯕ, ꯁꯥꯏꯕ ꯄꯟꯌꯩ ꯊꯥ, ꯂꯥꯡꯈꯣꯡ ꯏꯇꯥꯁꯦ ꯄꯥꯅꯝ ꯈꯣꯏꯃꯩ, ꯈꯣꯝꯌꯩ ꯈꯣꯏꯕꯨ ꯁꯣꯡ ꯀꯤꯗꯅ ꯃꯁꯦꯟꯕꯨ ꯃꯔꯣꯡ ꯆꯨꯡ ꯐꯨꯅ, ꯇꯤꯃꯦꯟ ꯇꯥ ꯆꯥꯏꯅꯕ ꯃꯁꯦꯟꯕꯨ ꯇꯌꯨꯝ ꯆꯤꯡꯒꯣꯏ ꯏꯋꯥꯛ ꯃꯅ ꯍꯌꯥ ꯂꯥꯎꯅ ꯇꯦꯟꯊꯥꯖꯔꯛꯀꯦ꯫ ꯁꯤꯗ ꯃꯥꯅ ꯋꯥꯍꯟꯊꯣꯛꯇꯨꯁꯨ ꯑꯩꯅ ꯂꯣꯏꯅ ꯂꯣꯏꯅꯅ ꯄꯥꯖꯔꯛꯀꯅꯤ꯫ ꯃꯔꯝꯗꯤ ꯍꯧꯖꯤꯛꯀꯤ ꯃꯤꯔꯣꯜꯁꯤꯡꯅ ꯈꯤꯇꯪ ꯈꯪꯕꯗ ꯋꯥꯔꯕ, ꯑꯩꯈꯣꯏꯒꯤ ꯃꯩꯇꯩꯂꯣꯟꯗꯤ ꯑꯣꯏꯔꯒꯁꯨ, ꯑꯩꯈꯣꯏꯒꯤ ꯈꯤꯇꯪ ꯂꯤꯕ ꯃꯔꯝꯗꯒꯤ ꯅꯍꯥꯟ ꯅꯣꯡ ꯍꯥꯏꯕꯗꯤ ꯊꯥꯏꯅ ꯃꯃꯥꯡꯉꯩ ꯍꯥꯏꯕ, ꯍꯩꯉꯩ ꯃꯃꯥꯡꯉꯩꯒꯤ ꯅꯗꯥꯏꯔꯦꯝ ꯅꯅꯥꯏ, ꯅꯗꯥꯏꯔꯦꯝ ꯍꯥꯏꯁꯤ ꯅꯅꯥꯏ ꯅꯤꯡꯊꯧꯒꯤ ꯃꯐꯝꯗ ꯁꯤꯖꯤꯟꯅꯕ ꯂꯣꯟꯅꯤ꯫ ꯇꯟꯕ ꯃꯤꯈꯟ ꯈꯥꯏ, ꯃꯤꯁꯛ ꯅꯥꯏꯕ ꯑꯊꯣꯏꯕ ꯃꯤ ꯍꯥꯏꯕ, ꯌꯥꯝꯅ ꯏꯝꯄꯣꯔꯇꯦꯟ ꯄꯥꯔꯁꯟ꯫ ꯑꯊꯧ ꯂꯤꯆꯥ ꯍꯦꯞꯄ, ꯑꯊꯧꯕ, ꯌꯥꯝꯅ ꯀꯟ ꯊꯧꯕ, ꯊꯌꯥꯡ ꯀꯣꯟꯗꯥꯏ ꯂꯣꯟꯕ, ꯊꯥꯡ ꯍꯩꯕ, ꯊꯤꯀ꯭ꯔꯤ ꯎꯆꯦꯛ ꯖꯥꯠ ꯑꯃ, ꯊꯤꯀ꯭ꯔꯤ ꯍꯥꯏꯁꯤ ꯎꯆꯦꯛꯅꯤ, ꯎꯆꯦꯛ ꯖꯥꯠ ꯑꯃꯅꯤ, ꯍꯨꯉꯥ ꯃꯤꯀꯞ ꯈꯣꯟ, ꯃꯤꯀꯞ ꯃꯤꯔꯥꯎ ꯈꯣꯟ, ꯃꯃꯤꯠ ꯂꯥꯜ, ꯂꯥꯜꯅꯤ, ꯖꯨꯃꯤꯠ ꯂꯥꯜ ꯍꯥꯏ, ꯖꯨꯃꯤꯠ ꯂꯥꯜ, ꯁꯣꯡꯀꯤꯗꯕ, ꯀꯤꯗꯕ, ꯃꯔꯣꯡ ꯍꯥꯏꯗꯤ ꯆꯨꯡ, ꯇꯤꯃꯦꯟ ꯍꯥꯏꯗꯤ ꯇꯥ, ꯆꯥꯏꯅꯕ ꯍꯥꯏꯗꯤ ꯃꯤ ꯑꯅꯤ ꯆꯨꯡ ꯇꯥ ꯄꯥꯏꯗꯨꯅ ꯂꯥꯟ ꯇꯧꯅꯕ, ꯈꯨꯠꯂꯥꯏ ꯄꯥꯏꯅꯕꯗꯣ, ꯇꯌꯨꯝ ꯍꯥꯏꯕꯗꯤ ꯅꯅꯥꯏ, ꯇꯤꯡꯒꯣꯏ ꯍꯥꯏꯕꯗꯤ ꯏꯋꯥ ꯃꯅꯥ ꯋꯥ ꯉꯥꯡꯖꯔꯤꯕ ꯑꯩꯅ ꯇꯦꯡꯊꯥꯖꯔꯛꯀꯦ, ꯃꯇꯤꯛ ꯃꯒꯨꯟ ꯁꯛꯆꯔꯛꯀꯦ꯫ ꯁꯨꯝꯅ ꯑꯍꯥꯟꯕ ꯄꯦꯖꯁꯤꯗ ꯏꯕꯤꯔꯝꯃꯤ꯫ ꯍꯧꯕꯩ ꯈꯥꯅ ꯄꯥꯡꯕꯔꯝ ꯂꯋꯥꯏ ꯄꯣꯟꯕꯤ ꯈꯣꯛ ꯆꯥꯏꯔꯦꯟ ꯈꯩꯆꯪ ꯄꯨꯡ ꯍꯩꯕꯦꯟ ꯂꯝꯇꯥꯛ ꯈꯨꯟꯖꯥꯟ ꯇꯔꯥ ꯈꯪꯉꯣ ꯀꯧꯕꯗꯤ ꯀꯩꯗꯧꯅꯨꯡꯒꯤꯅꯣ? ꯍꯩꯔꯦꯝꯆꯥ ꯅꯨꯔꯥ ꯑꯇꯦꯡꯕꯤ ꯂꯥꯏꯖ ꯏꯗ ꯁꯤꯕꯤꯕꯨ ꯃꯄꯥꯅ ꯀꯣꯔꯧ ꯅꯨꯃꯤꯠ 9ꯅꯤ ꯁꯨꯅ ꯊꯤꯕꯕꯨ ꯈꯪꯉꯝꯗꯕꯔꯥ? ꯀꯣꯔꯧ ꯅꯨꯃꯤꯠ 10ꯅꯤ ꯁꯨꯕꯗ ꯈꯣꯏꯗꯧ ꯃꯇꯥ ꯉꯥꯏꯔꯣꯏ ꯅꯥꯏꯅ ꯇꯥꯛꯂꯩꯔꯦ꯫ ꯑꯗꯨꯕꯨ ꯅꯣꯡꯒꯤ ꯍꯩꯔꯦꯝ ꯂꯩꯃꯇꯥꯛ ꯑꯣ ꯇꯧꯅ ꯀꯧꯋꯦ꯫ ꯃꯃꯣꯝ ꯂꯥꯏꯖ ꯏꯗ ꯁꯤꯕꯕꯨ ꯆꯕꯩ ꯃꯌꯤꯟ ꯐꯤꯕꯨ ꯍꯛꯇ ꯊꯣꯡ ꯀꯧꯕ ꯑꯦꯂꯥꯏ ꯆꯥꯏ ꯂꯩꯇꯥꯡ ꯊꯔꯣ ꯃꯈꯣꯛ ꯂꯣꯏꯕꯒꯨꯝꯅ ꯅꯣꯡꯃꯟ ꯉꯝꯂꯦ꯫ ꯑꯗꯨ ꯅꯣꯡꯒꯤꯕꯨ ꯄꯣꯟꯕꯤ ꯈꯣꯛ ꯂꯋꯥꯏ ꯊꯣꯟꯅꯩꯌꯦ꯫ ꯃꯥꯄꯟ ꯅꯤꯡꯊꯧꯅ 10ꯅꯤꯗ ꯈꯪꯉꯦ ꯍꯥꯏꯕꯗꯒꯤ ꯇꯕ ꯈꯪꯉꯣ ꯇꯧꯅ ꯀꯧꯋꯦ꯫ ꯂꯝꯂꯦꯟ ꯂꯋꯥꯏ ꯈꯣꯛ ꯆꯥꯏꯔꯦꯟ ꯈꯥꯏꯆꯪ ꯄꯨꯡ ꯍꯩꯔꯦꯝ ꯂꯩꯃꯇꯥꯛ ꯈꯨꯟꯖꯥꯟ ꯇꯕ ꯈꯪꯗ ꯋꯥꯏꯕ ꯇꯦꯟ ꯕꯨꯝꯅ ꯆꯥꯏꯅ ꯈꯣꯡꯊꯦꯟꯅꯕꯕꯨ ꯂꯩꯌꯦ꯫ ꯂꯍꯥꯟ ꯅꯣꯡ ꯆꯥꯏꯔꯦꯟ ꯅꯤꯡꯊꯧ ꯌꯥꯐꯨꯔꯥꯛꯄꯅ ꯂꯝꯌꯥꯏ ꯁꯥꯟꯅꯕ ꯀꯣꯏꯔꯦꯟ ꯂꯝꯖꯥꯎ ꯁꯥ ꯇꯥꯟꯕꯗ, ꯂꯥꯕ ꯈꯨꯃꯟꯕꯨ ꯌꯥꯡꯗꯧ ꯁꯔꯝ ꯂꯥꯕꯗ꯫ ꯈꯦꯟꯗꯦ ꯅꯤꯡꯊꯧ ꯍꯥꯎꯇꯛ ꯂꯥꯏꯕ ꯃꯣꯃꯨ ꯇꯥꯂꯣꯏ ꯃꯔꯨꯝꯕꯤ, ꯁꯦꯔꯧ ꯇꯃꯥꯝ ꯍꯣꯏꯍꯣꯏꯕꯤ, ꯇꯔꯥ ꯂꯦꯞꯆꯥꯅ ꯋꯥꯡꯂꯦꯟ ꯂꯦꯞꯊꯤꯛꯅꯕꯤꯒꯤ ꯃꯣꯃꯨ ꯈꯨꯕꯥꯡ ꯆꯥꯡꯖꯧ ꯃꯉꯥꯃꯛꯅ ꯈꯣꯏꯔꯦꯟ ꯌꯨ ꯈꯥꯔꯤ ꯀꯩꯐꯝ ꯍꯣꯡꯗꯅ ꯌꯨꯄꯥ ꯃꯥꯏꯃꯤꯠ ꯄꯤꯗꯕ ꯃꯕꯣꯏ ꯍꯥꯎꯕ ꯁꯦꯛꯁꯥ ꯌꯨ ꯅꯥꯟꯗ ꯇꯣꯡꯒꯣꯟꯁꯨ ꯈꯔꯨꯡ ꯂꯩꯃꯦꯟ ꯌꯨ ꯋꯥꯡꯂꯩ ꯑꯌꯥꯛꯄ ꯍꯧꯗꯩ ꯑꯊꯨꯝꯕꯕꯨ ꯆꯥꯏꯔꯦꯟ ꯍꯧꯈꯥꯔꯤ ꯍꯧꯈꯥ ꯃꯇꯥꯔꯤ ꯃꯦꯟꯗꯦ ꯂꯥꯟꯗꯥꯕꯤ ꯆꯥꯏꯔꯦꯟ ꯂꯤꯅꯨꯡ ꯆꯪꯗ ꯈꯥꯔꯤ ꯈꯣꯡꯒ ꯍꯥꯟꯅ ꯋꯥꯡꯂꯩ ꯌꯨꯕꯥꯟ ꯉꯝꯕꯒꯤꯗꯃꯛꯄꯨ ꯍꯌꯦꯡ ꯂꯣꯏꯗꯥꯝ ꯂꯥꯡꯍꯩ ꯀꯨꯝ ꯑꯣꯜꯂꯛꯄꯗ ꯈꯦꯟꯗꯦ ꯅꯤꯡꯊꯧ ꯍꯥꯎꯇꯛ ꯂꯥꯏꯕꯒꯤ ꯃꯣꯝꯅꯨ ꯇꯥꯂꯣꯏ ꯃꯔꯨꯝꯕꯤ ꯁꯦꯗꯧ ꯇꯣꯉꯥꯝ ꯍꯣꯏꯍꯣꯏꯕꯤꯅ ꯃꯣꯝꯅꯨ ꯌꯨꯟꯐꯨ ꯅꯥꯏꯕꯪ ꯁꯣꯟ ꯀꯤꯂꯥꯡ ꯍꯥꯏꯁꯤꯠꯅꯅ ꯂꯦꯝꯂꯩ ꯉꯥꯆꯣꯞ ꯊꯦꯝꯕꯗ ꯂꯍꯥꯟ ꯃꯣꯝꯅꯨ ꯌꯨꯕꯥꯟ ꯃꯟꯒꯤ ꯆꯥꯏꯕꯦꯟ ꯅꯤꯡꯊꯧ ꯌꯥꯐꯨꯔꯥꯛꯄꯅ ꯇꯔꯥ ꯂꯨꯛꯃꯥꯏ ꯕꯦꯝ ꯁꯥꯔꯦꯟ ꯍꯥꯍꯥꯞꯄꯅ ꯃꯥꯏꯊꯣꯡ ꯉꯝꯕꯕꯨ ꯃꯦꯟꯗꯦ ꯅꯤꯡꯊꯧ ꯍꯥꯎꯇꯛ ꯂꯥꯏꯕꯅ ꯋꯥꯇꯥꯕꯤꯈꯤꯌꯦ꯫ ꯄꯥꯊꯧ ꯆꯥꯏꯔꯦꯟ ꯌꯥꯐꯨꯔꯥꯛꯄꯋꯣ, ꯃꯣꯝꯅꯨ ꯑꯩꯒꯤ ꯇꯥꯂꯣꯏ ꯏꯔꯨꯝꯕꯤ ꯑꯁꯤꯕꯨ ꯅꯪꯅ ꯁꯣꯏꯈꯣꯡ ꯇꯥꯏꯊꯦꯠꯅ ꯂꯝꯀꯛ꯫ ꯁꯤꯗ ꯀꯔꯤ ꯍꯥꯏꯔꯤꯒꯦꯅ ꯍꯥꯏꯕꯕꯨ, ꯍꯧꯕꯩ ꯍꯥꯏꯗꯤ, ꯃꯥꯅ ꯍꯧꯕꯩ ꯍꯥꯏꯁꯦ ꯃꯥꯏꯀꯩ ꯍꯥꯏꯔꯤꯕꯅꯤ꯫ ꯈꯥꯅ ꯄꯥꯡꯕ ꯂꯝ ꯃꯈꯥ ꯊꯪꯕ ꯃꯥꯏꯀꯩꯗ ꯀꯩꯗꯧ ꯅꯣꯡꯒꯤꯅꯣ, ꯀꯔꯤ ꯃꯔꯝꯒꯤꯅꯣ? ꯍꯩꯔꯦꯝꯆꯥ, ꯍꯩꯔꯦꯝ ꯃꯆꯥ, ꯍꯩꯔꯦꯝ ꯈꯨꯟꯖꯥ ꯍꯥꯏꯕꯁꯦ ꯂꯝ ꯑꯃꯒꯤ ꯃꯃꯤꯡꯅꯤ꯫ ꯑꯗꯨꯗ ꯂꯩꯕ ꯃꯤꯁꯤꯡꯗꯣ ꯍꯩꯔꯦꯝꯆꯥ ꯍꯥꯏꯅ ꯈꯪꯅꯕ꯫ ꯅꯨꯔꯥ ꯂꯩꯁꯥꯕꯤ, ꯅꯨꯔꯥ ꯍꯥꯏꯁꯦ ꯑꯩꯈꯣꯏꯅ ꯅꯨꯔꯥ ꯏꯕꯦꯝꯃ ꯀꯥꯏꯅ ꯀꯧꯕꯁꯦ ꯑꯩꯈꯣꯏ ꯂꯩꯁꯥꯕꯤꯗ ꯀꯧꯕ꯫ ꯑꯗꯨꯒ ꯑꯇꯦꯡꯕꯤ ꯍꯥꯏꯕꯗꯤ ꯐꯖꯕꯤ, ꯅꯤꯡꯊꯤꯖꯕꯤ ꯍꯥꯏꯕꯅꯤ꯫ ꯂꯥꯏꯖ ꯏꯗ, ꯏꯁꯤꯡꯗ, ꯃꯥꯄꯟꯅ, ꯃꯄꯥꯅ, ꯀꯣꯔꯧ ꯍꯥꯏꯗꯤ ꯅꯨꯃꯤꯠꯄꯨ ꯀꯣꯔꯧ ꯀꯧꯏ, ꯍꯧꯖꯤꯛꯁꯨ ꯑꯗꯨꯝ ꯀꯣꯔꯧꯁꯦ ꯑꯗꯨꯝ ꯂꯣꯟꯁꯦ ꯍꯤꯡꯉꯤ꯫ ꯉꯥꯔꯦꯡ ꯅꯥꯏꯅ ꯃꯔꯨꯞ ꯃꯄꯥꯡꯅ ꯃꯃꯣꯝ ꯃꯆꯥꯅꯨꯄꯤ ꯍꯛꯇ ꯃꯁꯥꯗ ꯅꯣꯡꯃꯟ ꯉꯝꯂꯦ ꯍꯥꯏꯗꯤ ꯁꯤꯔꯝꯂꯦ, ꯅꯣꯡꯃꯟ ꯉꯝꯂꯦ ꯍꯥꯏꯕꯗꯤ ꯁꯤꯔꯝꯂꯦ꯫ ꯃꯄꯟ ꯅꯤꯡꯊꯧ ꯍꯥꯏꯕꯗꯤ ꯃꯄꯥ ꯅꯤꯡꯊꯧꯅ ꯋꯥꯏꯔ ꯇꯦꯟ, ꯋꯥꯏꯔ ꯍꯥꯏꯗꯤ ꯇꯦꯟ ꯍꯥꯏꯕꯅꯤ ꯍꯥꯏꯕ꯫ ꯋꯥꯏꯔ ꯍꯥꯏꯕꯒꯤ ꯑꯥꯔꯊꯁꯦ ꯇꯦꯟ ꯍꯥꯏꯕ ꯑꯔꯤꯕ ꯂꯣꯟꯗ꯫ ꯂꯝꯌꯥꯏ ꯍꯥꯏꯗꯤ ꯂꯝꯖꯥꯎ, ꯂꯥꯕ ꯈꯨꯃꯟ ꯍꯥꯏꯗꯤ ꯑꯣꯛ ꯂꯥꯕ꯫ ꯌꯥꯡꯗꯧ ꯁꯥꯔꯝ ꯂꯤꯕꯗ, ꯁꯥꯔꯝ ꯂꯤꯔꯛꯄꯗ ꯃꯣꯝꯅꯨ ꯅꯨꯄꯤ, ꯃꯣꯝꯅꯨ ꯍꯥꯏꯗꯤ ꯅꯨꯄꯤ, ꯑꯗꯨꯅ ꯇꯥꯂꯣꯏ ꯃꯔꯨꯝꯕꯤ ꯍꯥꯏꯗꯤ ꯃꯇꯨ ꯍꯥꯏꯗꯤ ꯋꯥꯏꯐ, ꯇꯔꯥ ꯍꯥꯏꯕꯗꯤ ꯆꯥꯛ, ꯋꯥꯡꯂꯩ ꯍꯥꯏꯕꯗꯤ ꯌꯨ, ꯍꯥꯎꯖꯩ ꯍꯥꯏꯁꯨ ꯌꯨ, ꯋꯥꯡꯂꯩꯁꯨ ꯌꯨꯅꯤ꯫ ꯑꯗꯨꯒ ꯋꯥꯡꯂꯩꯗꯤ ꯍꯧꯖꯤꯛ ꯐꯥꯎꯕꯗ ꯃꯥꯏꯕ ꯃꯥꯏꯕꯤꯁꯤꯡꯅ ꯑꯗꯨꯝ ꯑꯍꯤꯡꯕ ꯂꯣꯟ ꯑꯣꯏꯅ ꯁꯤꯖꯤꯟꯅꯩ꯫ ꯑꯗꯨꯒ ꯋꯥꯡꯂꯩ ꯌꯨꯔꯥꯟ ꯉꯝꯕꯒꯤ ꯌꯨꯝꯕꯥꯟ, ꯌꯨꯂꯥꯟꯅꯔꯝꯕꯒꯤ, ꯌꯨꯂꯥꯟꯅꯕ ꯍꯥꯏꯗꯤ ꯌꯨ ꯂꯥꯟꯅꯔꯒ ꯊꯛꯄꯗꯣ, ꯂꯣꯏꯗꯥꯝ ꯍꯥꯏꯗꯤ ꯊꯥ ꯍꯥꯏꯕ, ꯂꯥꯡꯍꯩ ꯍꯥꯏꯗꯤ ꯀꯨꯝ, ꯆꯍꯤ, ꯂꯥꯡꯍꯩꯁꯦ꯫ ꯃꯣꯝꯅꯨ ꯍꯥꯏꯗꯤ ꯅꯨꯄꯤ ꯍꯥꯏꯕꯅꯤ꯫ ꯏꯟꯐꯨ ꯃꯥꯏꯔꯪ ꯁꯣꯟꯕ, ꯏꯟꯐꯨ ꯃꯥꯏꯔꯪ ꯁꯣꯟꯕ, ꯏꯟ ꯁꯣꯟꯕ, ꯏꯟꯐꯨ ꯃꯥꯏꯔꯪ ꯁꯣꯟꯕ ꯍꯥꯏꯁꯦ ꯏꯟ ꯁꯣꯟꯕꯅꯤ꯫ ꯇꯤꯂꯥ ꯍꯥꯏꯗꯤ ꯍꯥꯏꯁꯤꯠꯅꯅ ꯃꯇꯤꯟ ꯁꯤꯠꯇꯨꯅ, ꯂꯦꯝꯂꯩ ꯍꯥꯏꯗꯤ ꯉꯥ ꯍꯥꯏꯕꯅꯤ꯫ ꯌꯨꯔꯥꯟ ꯃꯟꯒꯤ ꯌꯨ ꯂꯥꯟꯗꯨꯅ ꯄꯤꯊꯛꯂꯛꯄꯒꯤ ꯇꯧꯕꯤꯃꯟ꯫ ꯑꯁꯨꯝꯅ ꯑꯥꯔꯊꯗ ꯂꯩꯖꯔꯤ꯫ ꯃꯊꯪꯒꯤ ꯂꯃꯥꯏꯁꯤꯝꯇꯪꯒ ꯑꯩ ꯉꯁꯤ ꯑꯍꯥꯟꯕ ꯍꯧꯕꯁꯤꯗ ꯑꯩ ꯂꯣꯏꯁꯤꯟꯖꯔꯝꯒꯦ꯫ ꯂꯨꯊꯨꯝꯅ ꯈꯣꯡꯕꯥꯕꯅ ꯄꯥꯟꯅꯔꯤꯉꯩꯅꯦ ꯀꯥꯎꯔꯦꯟ ꯁꯟ ꯁꯥꯎ, ꯆꯌꯨꯝ ꯅꯥꯏ ꯁꯥꯎ, ꯌꯨꯝꯂꯛ ꯅꯥꯏ ꯐꯥꯒꯦ, ꯄꯅꯟ ꯁꯟ ꯇꯥꯟꯒꯦ ꯍꯥꯏꯅ ꯋꯥꯑꯣꯏꯕꯕꯨ ꯆꯥꯏꯔꯦꯟ ꯅꯤꯡꯊꯧ ꯌꯥꯐꯨꯔꯥꯛꯄꯅ ꯅꯤꯡꯊꯧ ꯈꯦꯟꯗꯦ, ꯅꯤꯡꯊꯧ ꯍꯥꯎꯇꯛ ꯂꯥꯏꯕꯋꯣ, ꯑꯩꯅ ꯂꯍꯥꯟ ꯅꯣꯡ ꯂꯝꯌꯥꯏ ꯁꯥꯟꯅꯕ ꯀꯣꯏꯔꯦꯟ ꯂꯝꯖꯥꯎ ꯁꯥ ꯇꯥꯟꯕꯗ ꯃꯃꯣꯝ ꯇꯥꯂꯣꯏ ꯅꯔꯨꯝꯕꯤ ꯑꯁꯤꯅ ꯋꯥꯕ ꯂꯩ, ꯁꯨꯕꯥꯟ ꯃꯪꯒꯤ ꯂꯃꯟ ꯁꯤꯡꯕꯤꯒꯦ ꯍꯥꯏꯗꯨꯅ ꯇꯔꯥ ꯂꯨꯛꯃꯥꯏꯔꯦꯝ ꯁꯔꯦꯟ ꯐꯍꯥꯞꯄꯅ ꯃꯥꯏꯈꯪꯕꯅꯦ꯫ ꯑꯩꯗꯤ ꯁꯣꯏꯈꯣꯡ ꯇꯥꯏꯊꯦꯠꯇꯦ, ꯂꯝꯂꯛ ꯂꯨ ꯊꯨꯝꯕꯕꯨ ꯀꯨꯝꯅ ꯁꯩꯇꯦ ꯍꯥꯏꯅ ꯀꯣꯔꯧꯅꯣꯡ ꯁꯣꯟꯕ ꯃꯥꯂꯦꯝꯂꯩ ꯁꯣꯟꯕꯕꯨ ꯈꯦꯟꯗꯦ ꯅꯤꯡꯊꯧ ꯍꯥꯎꯇꯛ ꯂꯥꯏꯕꯅ ꯋꯥ ꯆꯥꯟꯗꯦ꯫ ꯑꯃꯕꯛ ꯆꯥꯏꯕꯦꯟ ꯅꯤꯡꯊꯧ ꯌꯥꯐꯨꯔꯥꯛꯄꯅ ꯁꯕꯤ ꯃꯈꯩ ꯐꯪ ꯅꯃꯨꯡ ꯃꯇꯣꯜ ꯂꯣꯝꯅ ꯋꯥꯁꯛꯄꯕꯨ ꯊꯥꯖꯕꯤꯗꯦ꯫ ꯑꯃꯔꯛ ꯆꯥꯏꯔꯦꯟ ꯅꯤꯡꯊꯧ ꯌꯥꯐꯨꯔꯥꯛꯄꯅ ꯄꯥꯎꯃꯦꯜꯂꯛꯑꯦ꯫ ꯇꯧꯏꯒꯤꯗꯤ ꯄꯥꯊꯧ ꯈꯦꯟꯗꯦ ꯍꯥꯎꯇꯛ ꯂꯥꯏꯕꯑꯣ ꯋꯥꯏꯕ ꯇꯦꯟ ꯕꯨꯃꯥ ꯀꯥꯞꯅ ꯆꯥꯏꯅ ꯈꯣꯡꯊꯦꯟꯅꯁꯦ, ꯍꯥꯏꯗꯤ ꯈꯠꯅꯔꯁꯦ ꯍꯥꯏꯔꯤꯕ꯫ ꯅꯄꯥ ꯏꯄꯥ ꯂꯥꯏꯅ ꯆꯨꯝꯖꯁꯨꯅꯣ꯫ ꯇꯔꯥ ꯍꯥꯏꯕꯗꯤ ꯆꯥꯛ ꯍꯥꯏꯕꯅꯤ꯫ ꯇꯔꯥ ꯆꯥꯛ ꯑꯁꯤ ꯄꯥꯊꯧ ꯍꯥꯏꯗꯤ ꯃꯔꯨꯞ ꯍꯥꯏꯕꯅꯤ꯫ ꯃꯣꯝꯅꯨ ꯍꯥꯏꯗꯤ ꯑꯩꯒꯤ ꯇꯥꯂꯣ ꯏꯔꯨꯝꯕꯤ, ꯍꯥꯏꯗꯤ ꯃꯥꯒꯤ ꯋꯥꯏꯐꯇꯣ꯫ ꯁꯣꯏꯈꯣꯡ ꯇꯥꯏꯊꯦꯡ ꯂꯝꯂꯛ ꯂꯨꯝꯅ ꯂꯣꯟꯅ ꯉꯥꯡꯅꯕ, ꯃꯥꯏ ꯅꯨꯄꯤꯗꯨ ꯂꯣꯟꯅ ꯃꯤꯠꯌꯦꯡ, ꯑꯔꯥꯟꯕ ꯃꯤꯠꯌꯦꯡ ꯆꯪꯕꯗꯣ ꯋꯥꯏꯕꯕꯨ ꯁꯥꯎꯗꯨꯅ ꯍꯥꯏꯕꯕꯨ ꯍꯥꯏꯕ꯫ ꯅꯔꯨꯝꯕꯤ ꯍꯥꯏꯗꯤ ꯋꯥꯏꯐꯇꯣ, ꯅꯇꯨ ꯍꯥꯏꯕ꯫ ꯋꯥꯡꯂꯩ ꯍꯥꯏꯕꯗꯤ ꯌꯨ ꯍꯥꯏꯕ꯫ ꯇꯔꯥ ꯂꯨꯛꯃꯥꯏꯔꯦꯝ ꯁꯕꯦꯟ ꯐꯍꯥꯞꯅ ꯆꯥꯛ ꯑꯦꯟꯁꯥꯡ ꯅꯤꯡꯊꯤꯅ ꯍꯥꯞꯇꯅ ꯀꯣꯔꯧ ꯅꯣꯡ ꯁꯣꯟꯕ ꯃꯥꯂꯦꯝꯂꯩ ꯁꯣꯟꯕꯕꯨ ꯂꯩꯄꯥꯛ ꯅꯤꯡꯊꯧꯅ ꯑꯇꯤꯌꯥꯅ ꯈꯪꯁꯅꯨ ꯍꯥꯏꯅ ꯋꯥꯁꯛꯄꯕꯨ ꯋꯥ ꯆꯥꯟꯗꯦ ꯍꯥꯏꯕꯗꯨ ꯌꯥꯗꯦ꯫ ꯑꯃꯔꯛ ꯑꯃꯨꯛ ꯍꯟꯅ ꯁꯔꯤ ꯃꯈꯩ ꯐꯨꯡ ꯅꯥꯃꯨꯡ ꯃꯇꯣꯜ ꯂꯣꯝꯅ ꯋꯥꯁꯛꯄꯕꯨ ꯋꯥꯁꯛꯄ ꯍꯧꯔꯝꯕ ꯃꯈꯩ, ꯍꯧꯅꯕ ꯃꯈꯩ ꯋꯥꯁꯛꯄꯕꯨ ꯋꯥꯏꯔ ꯇꯦꯟ ꯍꯨꯌꯦꯟ ꯂꯥꯟ ꯀꯣꯔꯧ ꯅꯣꯡ ꯑꯇꯤꯌꯥ ꯂꯩꯄꯥꯛ ꯇꯦꯟꯊꯥꯕꯕꯨ ꯇꯦꯟꯅ ꯀꯥꯞꯄ, ꯇꯦꯟꯕꯥꯜꯂꯦ, ꯇꯦꯟꯅ ꯄꯥꯜꯂꯦ꯫ ꯑꯗꯩ ꯁꯥꯎꯅꯕꯗꯣ ꯃꯥꯏ ꯅꯨꯄꯤ ꯍꯥꯛꯇꯛꯀꯤ꯫ ꯐꯩꯔꯥ ꯃꯇꯥꯟ ꯄꯥꯡꯃ ꯃꯐꯩꯒꯟ ꯅꯥꯝꯃ ꯃꯄꯥ ꯇꯥꯎ ꯃꯔꯨꯞ ꯂꯣꯏꯅ ꯑꯄꯥꯝꯕꯒꯤꯅꯤꯅ ꯂꯨꯅ ꯆꯥꯟꯅꯕꯅꯤꯅ ꯂꯥꯔꯛ ꯀꯥꯏꯗꯩ ꯊꯤꯅ ꯈꯧꯅꯥꯎ ꯂꯦꯟꯊꯣꯡ ꯂꯦꯟꯗ ꯃꯉꯛ ꯀꯛꯇꯅ ꯁꯥꯃꯨ ꯂꯦꯡꯒꯣꯟꯅꯅ ꯑꯃꯒ ꯑꯃꯒ ꯂꯦꯡ ꯃꯉꯛ ꯀꯛꯇꯅ, ꯀꯛꯇꯅ ꯍꯥꯏꯕ, ꯀꯛꯇꯅ ꯅꯠꯇꯦ, ꯀꯛꯇꯅ꯫ ꯃꯅꯤꯄꯨꯔꯤꯗꯤ ꯈꯤꯇꯪ ꯄꯥꯕꯗ ꯂꯨꯝꯕ ꯌꯥꯡꯕꯁꯤꯗ ꯃꯥꯒꯤ ꯑꯥꯔꯊꯁꯦ ꯑꯗꯨꯝ ꯁꯦꯔꯥꯟꯅꯅ ꯑꯗꯨ ꯆꯨꯝꯅ ꯆꯠꯄ ꯑꯁꯤ ꯂꯩ ꯑꯩꯈꯣꯏꯒꯤ꯫ ꯑꯗꯨ ꯃꯉꯛ ꯀꯛꯇꯅ ꯍꯥꯏꯕꯅꯤ꯫ ꯑꯗꯨꯒ ꯁꯥꯃꯨ ꯂꯦꯡꯒꯣꯟꯅꯅ ꯑꯃꯒ ꯑꯃꯒ ꯂꯦꯡꯒꯣꯟꯅꯗꯨꯅ ꯍꯜꯋꯥꯏꯈꯤꯌꯦ꯫ ꯍꯥꯏꯗꯤ ꯉꯁꯥꯏ ꯃꯣꯏꯅ ꯃꯤꯁꯑꯟꯗꯔꯁ꯭ꯇꯦꯟ ꯂꯩꯔꯝꯕꯗꯣ, ꯃꯣꯏ ꯋꯥꯁꯛ ꯄꯟꯗꯣꯜ ꯂꯣꯝꯅꯗꯅ ꯑꯃꯅ ꯑꯃꯕꯨ ꯊꯥꯖꯔꯒ ꯂꯦꯡ ꯀꯣꯟꯅꯗꯨꯅ ꯆꯥꯟꯅꯗꯨꯅ ꯍꯟꯈꯤꯌꯦ, ꯍꯜꯋꯥꯏꯈꯤꯌꯦ, ꯍꯟꯈꯤꯌꯦ꯫ ꯏꯕꯤꯡ ꯉꯥꯗꯤ ꯑꯩꯈꯣꯏ ꯑꯅꯤꯗꯤ, ꯍꯥꯏꯗꯤ ꯉꯁꯥꯏ ꯈꯠꯅꯔꯤꯕ ꯑꯅꯤꯗꯣ ꯆꯥꯟꯅꯕꯒꯤ꯫ ꯁꯤꯗ ꯉꯁꯤꯒꯤꯗꯃꯛꯇꯗꯤ ꯑꯍꯥꯟꯕ ꯑꯣꯏꯅ ꯂꯣꯏꯁꯤꯟꯖꯔꯒꯦ꯫ ꯃꯊꯪ ꯃꯈꯥ ꯆꯠꯊꯔꯛꯈꯤꯅꯤ꯫ ꯂꯃꯥꯏ ꯃꯉꯥ ꯁꯨꯕ ꯃꯉꯥꯅꯤ ꯑꯩꯅ ꯄꯥꯖꯔꯤꯁꯦ꯫ ꯂꯣꯏꯅꯃꯛꯅ ꯂꯃꯥꯏ 135 ꯄꯥꯟꯕ꯫ ꯄꯨꯝꯅꯃꯛꯄꯨ ꯈꯨꯔꯨꯝꯖꯔꯤ꯫ ꯏꯃꯥꯕꯨꯁꯨ ꯈꯨꯔꯨꯝꯖꯔꯤ꯫ ꯑꯗꯨ ꯂꯣꯟꯁꯦ ꯈꯤꯇꯪ ꯑꯔꯤꯕ ꯑꯣꯏꯕꯅ ꯒ꯭ꯌꯥꯟ ꯇꯥꯕꯁꯤ ꯑꯩꯉꯣꯟꯗꯗꯤ ꯈꯤꯇꯪ ꯋꯥꯠꯂꯦ꯫ ꯑꯗꯣ ꯏꯃꯥꯅ ꯑꯃꯨꯛ ꯋꯥꯔꯤ ꯑꯣꯏꯅ ꯍꯥꯏꯇꯥꯔꯦꯀꯣ, ꯁꯃꯔꯥꯏꯁ ꯇꯧꯔꯒ ꯑꯩꯈꯣꯏꯗ ꯍꯥꯏꯕꯤꯔꯒꯗꯤ ꯍꯦꯟꯅ ꯀꯥꯟꯅꯒꯗ꯭ꯔꯥ ꯍꯥꯏꯅ ꯈꯟꯖꯩ꯫ ꯑꯗꯣ ꯇꯥꯕꯤꯔꯤꯕꯁꯤꯡꯅꯁꯨ ꯑꯗꯣꯝꯒꯤ ꯑꯣꯄꯤꯅꯤꯌꯟ ꯍꯥꯏꯕꯤꯔꯛꯎ꯫ ꯇꯁꯦꯡꯅ ꯍꯥꯏꯔꯕꯗ ꯑꯔꯤꯕ ꯂꯣꯟꯁꯤ ꯀꯩꯅꯣ, ꯁꯤꯗꯒꯤ ꯂꯥꯛꯄꯁꯦ, ꯁꯤ ꯈꯪꯍꯧꯔꯒꯗꯤ ꯃꯥꯅ ꯑꯥꯏꯗꯤꯌꯥ ꯑꯃ ꯄꯤꯔꯤꯁꯦ, ꯃꯤꯁꯦ ꯈꯠꯅꯕꯗ ꯏꯍꯥꯟ ꯍꯥꯟꯕ ꯌꯦꯜꯍꯧꯉꯩ ꯍꯥꯏꯕꯗꯤ ꯌꯥꯝꯅ ꯉꯜꯂꯤꯉꯩ ꯃꯇꯝꯗ, ꯅꯤꯡꯊꯧ ꯄꯥꯜꯂꯤꯉꯩ ꯀꯣ, ꯄꯥꯟꯗ꯭ꯔꯤꯉꯩ, ꯄꯥꯜꯂꯤꯉꯩ, ꯄꯥꯟꯗ꯭ꯔꯤꯉꯩ ꯑꯗꯨ ꯃꯇꯝꯗꯨꯗꯗꯤ ꯑꯩꯈꯣꯏ ꯆꯥꯏꯅꯕ ꯍꯥꯏꯁꯦ, ꯑꯩꯈꯣꯏ ꯈꯠꯅꯕ ꯍꯥꯏꯕꯅꯦ꯫ ꯁꯤꯃ ꯑꯩꯈꯣꯏꯅ ꯈꯤꯇꯪ ꯄꯥꯖꯈꯤꯕꯁꯤꯗꯒꯤ ꯄꯨꯝꯅꯃꯛꯅꯁꯨ ꯈꯪꯕꯤꯔꯝꯃꯅꯤ꯫ ꯃꯁꯤ ꯈꯠꯅꯕꯁꯤ ꯏꯃꯨꯡ ꯈꯠꯅꯩ, ꯂꯩꯀꯥꯏ ꯈꯠꯅꯩ, ꯈꯨꯡꯒꯪ ꯈꯠꯅꯩ, ꯂꯝ ꯈꯠꯅꯩ, ꯑꯗꯨꯒ ꯄꯨꯝꯅꯃꯛꯁꯦ ꯃꯤꯁꯦ ꯍꯤꯡꯉꯤꯈꯩꯗꯤ ꯑꯁꯤꯕ ꯅꯥꯏꯕ ꯃꯆꯥꯁꯤꯡꯁꯦ ꯈꯠꯅꯕ, ꯆꯩꯅꯕ, ꯉꯥꯡꯅꯕ, ꯆꯥꯟꯅꯕ, ꯅꯨꯡꯁꯤꯅꯕ, ꯍꯔꯥꯎꯕꯁꯦ ꯇꯥꯏꯕꯪ ꯃꯤꯒꯤ ꯀꯩꯅꯣꯁꯤꯗ, ꯄꯨꯟꯁꯤꯁꯤꯗ ꯂꯣꯏꯅ ꯌꯥꯎꯔꯛꯑꯕꯅꯦ꯫ ꯇꯧꯏꯒꯨꯝꯕꯁꯨꯡ ꯃꯁꯤꯗ ꯑꯏꯕꯅ ꯄꯔꯥꯁꯤꯅ ꯄꯤꯔꯤꯕ ꯀꯩꯅꯣꯁꯦ, ꯁꯦꯟꯇ꯭ꯔꯦꯜ ꯑꯥꯏꯗꯤꯌꯥꯁꯦ ꯍꯥꯏꯕ ꯇꯥꯔꯒꯗꯤ, ꯀꯅꯥꯒꯨꯝꯕ ꯑꯃ ꯈꯠꯅꯕ ꯃꯇꯝꯗ ꯍꯦꯛꯇ ꯃꯤ ꯎꯗ꯭ꯔꯤꯉꯩꯗ, ꯇꯥꯗ꯭ꯔꯤꯉꯩꯗ ꯍꯦꯛꯇ ꯍꯥꯠꯇꯣꯛꯄ, ꯃꯥ ꯇꯨꯝꯃꯤꯉꯩꯗ ꯍꯥꯠꯄ ꯌꯥꯝ ꯂꯩꯀꯣ, ꯋꯥꯔꯤꯗ ꯌꯥꯝ ꯂꯩ, ꯏꯁꯟꯗꯕ ꯂꯥꯠꯁꯟꯗꯕ ꯅꯠꯇꯕꯗ꯫ ꯁꯤꯒꯨꯝꯕꯁꯦ ꯂꯥꯏ ꯍꯥꯛꯇꯛꯇꯒꯤ ꯍꯧꯅ ꯇꯧꯅꯗꯦ ꯍꯥꯏꯕ꯫ ꯂꯥꯏꯁꯨ ꯅꯨꯡꯉꯥꯏꯅꯗꯕ, ꯂꯥꯏ ꯈꯠꯅꯔꯤꯕꯅꯦꯕ, ꯂꯥꯏꯁꯨ, ꯂꯥꯏꯒꯤ ꯋꯥꯔꯤ ꯃꯌꯥꯝ ꯑꯃ꯫ ꯈꯠꯅꯕꯁꯤꯗ ꯑꯩꯈꯣꯏ ꯁꯨꯃꯥꯏꯅ ꯇꯧꯗꯅ ꯅꯪꯒ ꯑꯩꯒꯁꯦ, ꯃꯥꯏ ꯅꯨꯄꯤꯁꯦ, ꯁꯦ, ꯐꯣꯔ ꯑꯦꯛꯖꯥꯝꯄꯜ, ꯍꯧꯖꯤꯛ ꯑꯩꯅ ꯄꯥꯖꯈꯤꯕ ꯈꯔꯗꯨꯗꯒꯤ ꯑꯩꯅ ꯂꯧꯈꯠꯆꯔꯒ, ꯅꯨꯄꯤꯁꯤꯒꯤ ꯀꯩꯅꯣꯁꯤ ꯆꯤꯡꯅꯅꯔꯦ꯫ ꯍꯥꯏꯗꯤ ꯑꯩꯈꯣꯏ ꯃꯩꯇꯩ ꯋꯥꯍꯩꯗ ꯅꯨꯄꯤ ꯌꯨꯝꯐꯝ ꯀꯥ, ꯑꯗꯨꯒ ꯀꯩꯅꯣ, ꯂꯧꯔꯤ ꯌꯨꯝꯐꯝ ꯀꯥ ꯍꯥꯏꯗꯅ, ꯑꯩꯈꯣꯏꯒꯤ ꯂꯝꯁꯤꯗ ꯃꯤꯅꯒ ꯈꯤꯇꯪ ꯍꯦꯟꯖꯜꯂꯛꯄꯁꯦ ꯍꯦꯛꯇ ꯁꯥꯎꯅꯤꯡꯕ, ꯃꯁꯤ ꯅꯦꯆꯔꯅ ꯄꯤꯊꯣꯔꯛꯄ ꯑꯁꯥꯎꯕ ꯑꯃꯅꯤ꯫ ꯑꯗꯨꯒ ꯃꯥꯒꯤ ꯅꯨꯄꯤ ꯑꯉꯥꯡꯗ ꯀꯥꯔꯟ ꯇꯥꯔꯛꯄ ꯀꯩꯗꯧꯕ ꯌꯦꯡꯕ ꯃꯛꯇ ꯃꯤꯠꯁꯦ ꯌꯦꯡꯉꯨꯕ ꯃꯇꯝꯁꯤꯗ ꯍꯦꯛ ꯁꯥꯎꯅꯤꯡꯕ, ꯁꯥꯎꯅꯤꯡꯕꯁꯤꯗ ꯇꯨꯃꯤꯟꯅ ꯇꯣꯛꯅꯈꯤꯕꯗꯤ ꯑꯗꯨꯝ ꯇꯣꯛꯈ꯭ꯔꯦ꯫ ꯑꯗꯨꯒ ꯇꯨꯃꯤꯟꯅ ꯇꯣꯛꯇꯅ ꯑꯉꯝ ꯇꯥꯟꯅꯔꯛꯇꯅ ꯈꯠꯅꯅꯕ ꯇꯥꯔꯒꯗꯤ ꯑꯅꯤꯁꯦ ꯇꯥ ꯂꯪꯅꯩ, ꯑꯗꯨꯒ ꯅꯨꯡ ꯂꯪꯅꯩ, ꯃꯇꯝꯗꯨꯒꯤ ꯈꯨꯠꯁꯨ ꯈꯨꯠꯂꯥꯏ ꯊꯥꯡ ꯂꯪꯅꯩ꯫ ꯃꯁꯤꯗ ꯀꯔꯤꯅ ꯂꯪꯅꯒꯦ, ꯀꯃꯥꯏꯅ ꯂꯪꯅꯒꯦ ꯍꯥꯏꯕꯕꯨ ꯀꯅꯥꯅ ꯍꯥꯟꯅ ꯍꯧꯏ ꯍꯥꯏꯕꯁꯨ ꯄꯨꯔꯥꯟꯁꯤꯅꯁꯨ ꯇꯥꯛꯏꯌꯦꯕ꯫ ꯀꯅꯥꯅ ꯍꯥꯟꯅ ꯍꯧꯏ? ꯑꯔꯥꯟꯕ ꯃꯤꯗꯨꯅ ꯃꯥꯒꯤ ꯅꯨꯄꯤꯗꯣ, ꯃꯥꯒꯤ ꯀꯩꯅꯣ ꯌꯨ ꯂꯥꯜꯂꯨꯔꯦ ꯍꯥꯏꯌꯦꯀꯣ꯫ ꯌꯨ ꯂꯥꯟꯕꯗꯨꯗ ꯃꯥꯏ ꯅꯨꯄꯥꯗꯨ ꯂꯩꯅ ꯂꯩꯅ ꯌꯨ ꯂꯥꯜꯂꯦ꯫ ꯌꯨꯗꯨ ꯂꯥꯜꯂꯀꯥꯟꯗ ꯌꯨꯁꯦ ꯊꯛꯎꯔꯦꯕ꯫ ꯑꯩꯒꯤ ꯍꯥꯟꯅ ꯈꯪꯅꯕ ꯃꯔꯨꯞ ꯑꯣꯏꯔꯝꯕ ꯌꯥꯏ, ꯑꯃ ꯑꯣꯏꯔꯝꯕ ꯌꯥꯏ꯫ ꯑꯗꯨꯕꯨ ꯃꯥꯗꯤ ꯃꯄꯨ ꯄꯥꯟꯈ꯭ꯔꯕꯅꯤ꯫ ꯑꯗꯨꯅ ꯃꯥꯒꯤ ꯃꯄꯨꯔꯣꯏꯕꯗꯨꯅ ꯁꯥꯎꯔꯛꯑꯀꯥꯟꯗ ꯌꯨ ꯂꯥꯟꯗꯅ ꯊꯛꯃꯤꯟꯅꯔꯤꯕ ꯅꯨꯄꯤ ꯅꯨꯄꯥꯗꯣ ꯍꯦꯛꯇ ꯍꯥꯠꯇꯣꯛꯇꯦ ꯍꯥꯏꯕ꯫ ꯅꯪ ꯁꯨꯃꯥꯏꯅ ꯇꯧꯗꯅ ꯑꯩ ꯅꯨꯄꯤꯗ ꯁꯨꯃꯥꯏꯅ ꯇꯧꯔꯦ, ꯑꯗꯨꯅ ꯅꯪ ꯑꯩꯒ ꯂꯥꯏꯕꯛ ꯆꯥꯡ ꯌꯦꯡꯅꯔꯁꯤ, ꯉꯁꯤ ꯐꯨꯅꯁꯤ ꯀꯥꯏꯅ ꯍꯥꯏꯔꯀꯥꯟꯗ, ꯈꯠꯅꯁꯤ ꯍꯥꯏꯔꯀꯥꯟꯗ, ꯅꯪꯅ ꯑꯩ ꯅꯨꯄꯤꯗ ꯂꯥꯜꯂꯛꯑꯕꯅꯤꯅ ꯑꯩꯅ ꯍꯥꯟꯅ ꯅꯪꯉꯣꯟꯗ ꯇꯥꯁꯤ ꯂꯪꯕ ꯇꯥꯔꯦꯅ ꯃꯣꯏ ꯌꯥꯅꯩ ꯍꯥꯏꯕ꯫ ꯑꯗꯨꯒꯨꯝꯕꯒꯤ ꯆꯠꯅꯔꯣꯟꯁꯦ ꯑꯩꯈꯣꯏ ꯃꯤ ꯍꯧꯔꯛꯄ ꯃꯇꯝꯁꯤꯗ ꯌꯥꯝ ꯐꯖꯅ ꯂꯩꯔꯝꯕ꯫ ꯑꯗꯨꯅ ꯉꯁꯥꯏꯒꯤ ꯇꯥꯁꯤ ꯂꯪꯕ ꯃꯇꯝꯗ ꯕꯥꯏ ꯆꯥꯟꯁꯇꯒꯤ ꯅꯨꯄꯥꯗꯨꯗ ꯄꯥꯟꯗ꯭ꯔꯦꯅꯦ꯫ ꯅꯨꯄꯥꯗꯨꯅ ꯑꯃꯨꯛ ꯂꯪꯕ ꯃꯇꯝꯗ ꯉꯁꯥꯏ ꯃꯥꯅ ꯂꯥꯜꯂꯦꯅ ꯈꯜꯂꯤꯕ ꯌꯨꯔꯥꯜꯂꯤꯕ ꯑꯗꯨꯗ ꯄꯥꯜꯂꯦꯅ, ꯄꯥꯜꯂꯒꯗꯤ ꯂꯥꯏꯅ ꯄꯤꯕꯅꯤ, ꯄꯥꯜꯂꯤꯕ ꯃꯤꯗꯣ ꯑꯗꯨ ꯑꯔꯥꯟꯕꯅꯤ ꯍꯥꯏꯅ ꯑꯗꯨꯃꯥꯏꯅ ꯂꯧꯅꯕ ꯃꯇꯝꯗꯣ, ꯑꯗꯨꯒꯤ ꯋꯥꯔꯤꯗꯨꯅꯤ ꯉꯁꯤ ꯑꯩꯈꯣꯏꯒꯤ ꯄꯥꯕꯨꯡ ꯈꯦꯜꯆꯟꯗ꯭ꯔꯅ ꯌꯥꯝꯅ ꯃꯌꯦꯛ ꯂꯥꯅ ꯊꯝꯕꯤꯔꯝꯃꯤꯕ, ꯑꯗꯨꯒ ꯑꯩꯈꯣꯏꯒꯤ ꯁ꯭ꯋꯔꯒꯤꯌꯅ ꯃꯥꯏꯔꯥꯛꯄꯝ ꯗꯤꯅꯆꯟꯗ꯭ꯔ ꯑꯃꯗꯤ ꯒꯕꯦꯁꯟ ꯚꯨꯁꯟ, ꯈꯣꯡꯃꯟꯗ ꯂꯩꯕ ꯈꯨꯃꯟ ꯂꯝꯕꯝ ꯌꯥꯏꯃ ꯑꯅꯤꯁꯤꯒ ꯇꯧꯕꯤꯃꯟꯒ ꯎꯠꯂꯤꯁꯦ ꯃꯩꯇꯩ ꯃꯌꯦꯛꯇ ꯏꯔꯝꯗꯨꯅ ꯂꯩꯔꯝꯕꯁꯦ ꯄꯥꯕꯨꯡꯒ ꯃꯁꯤ ꯏꯍꯧꯗꯕ ꯌꯥꯗꯦ ꯍꯥꯏꯗꯅ ꯃꯁꯤꯗ ꯑꯆꯧꯕ ꯃꯣꯔꯦꯜ ꯑꯃ ꯄꯤꯔꯤꯑꯕ꯫ ꯑꯆꯧꯕ ꯃꯣꯔꯦꯜ ꯑꯃ ꯄꯤꯔꯤ꯫ ꯍꯥꯏꯔꯤꯕ ꯃꯣꯔꯦꯜꯁꯦ ꯃꯁꯤ ꯇꯨꯡꯒꯤ ꯃꯤꯔꯣꯜꯁꯤꯡꯅ ꯑꯩꯈꯣꯏꯅ ꯇꯝꯖꯅꯤꯡꯉꯥꯏ ꯑꯣꯏꯕ ꯃꯣꯔꯦꯜꯅꯤ ꯍꯥꯏꯅ ꯑꯁꯨꯃꯥꯏꯅ ꯄꯥꯕꯨꯡꯅ ꯑꯗꯨꯒꯤ ꯋꯥꯈꯜꯂꯣꯟꯗ ꯃꯥꯅ ꯂꯥꯏꯔꯤꯛꯁꯦ ꯋꯥꯅ ꯄꯨꯊꯣꯛꯇꯅ ꯃꯤꯔꯣꯟ ꯀꯌꯥꯒꯤ ꯃꯇꯨꯡꯗ ꯃꯁꯤ ꯆꯠꯅꯕꯤꯁꯦ ꯌꯥꯝ ꯐꯖꯕ ꯆꯠꯅꯔꯣꯜꯅꯤ ꯍꯥꯏꯅ ꯊꯝꯕꯤꯔꯝꯕꯅꯤ ꯍꯥꯏꯅ ꯑꯩ ꯊꯝꯖꯒꯦ꯫ ꯑꯗꯨꯒ ꯂꯣꯏꯅ ꯂꯣꯏꯅꯅ ꯍꯥꯠꯇꯣꯛꯅꯔꯁꯨ ꯌꯥꯏꯑꯕ, ꯁꯥꯎꯅꯕꯁꯤꯅ ꯍꯦꯟꯒꯠꯂꯛꯑꯒꯗꯤ꯫ ꯄꯥꯜꯂꯤꯕ ꯃꯤꯗꯨꯅꯤꯀꯣ, ꯄꯥꯜꯂꯤꯕ ꯁꯣꯛꯏꯕ ꯃꯤꯗꯨꯅꯤꯀꯣ ꯂꯥꯜꯂꯤꯁꯦ꯫ ꯑꯗꯨ ꯂꯥꯜꯂꯤ ꯍꯥꯏꯅ ꯃꯥ ꯃꯁꯥꯅꯁꯨ ꯌꯥꯖꯒꯗꯕꯅꯤ꯫ ꯁꯤꯅꯤ꯫ ꯁꯤꯒꯤ ꯃꯇꯥꯡꯁꯤꯗ ꯉꯁꯤꯒꯤꯗꯃꯛꯇꯗꯤ ꯁꯨꯃꯥꯏꯅ ꯑꯩ ꯊꯝꯖꯒꯦ꯫ ꯃꯇꯨꯡꯗ ꯑꯃꯨꯛ ꯀꯃꯦꯟꯇ ꯀꯔꯤ ꯀꯔꯤ ꯏꯆꯥꯁꯤꯡꯅ, ꯏꯅꯥꯎꯁꯤꯡꯅ, ꯏꯁꯨꯁꯤꯡꯅ ꯈꯪꯅꯤꯡꯕ ꯌꯥꯎꯕꯤꯔꯒꯁꯨ ꯑꯗꯨꯝ ꯏꯕꯤꯔꯛꯎ꯫ ꯑꯩꯅ ꯈꯪꯖꯕ ꯃꯈꯩꯗꯤ ꯑꯩ ꯇꯦꯡꯊꯣꯛꯆꯔꯒꯦꯅ ꯑꯩꯅ ꯁꯨꯃꯥꯏꯅ ꯊꯝꯖꯩ꯫ ꯈꯨꯔꯨꯝꯖꯔꯤ꯫ ꯌꯥꯝ ꯅꯨꯡꯉꯥꯏꯖꯩ꯫ ꯏꯃꯥꯅ ꯈꯤꯇꯪ ꯑꯃꯨꯛ ꯑꯩꯈꯣꯏꯒꯤ ꯃꯣꯗꯔꯟ ꯂꯦꯡꯒ꯭ꯋꯦꯖ ꯍꯥꯏꯕ ꯇꯥꯔꯦꯀꯣ, ꯑꯩꯈꯣꯏꯅ ꯒ꯭ꯌꯥꯟ ꯇꯥꯕꯗ ꯑꯃꯨꯛ ꯁꯃꯔꯤ ꯑꯣꯏꯅ ꯄꯤꯕꯤꯕꯒꯤꯗꯃꯛꯇ꯫ ꯑꯗꯣ ꯍꯧꯖꯤꯛ ꯍꯧꯖꯤꯛ ꯑꯩꯈꯣꯏꯒꯤ ꯂꯩꯈꯤꯗ꯭ꯔꯦ ꯄꯥꯕꯨꯡꯁꯤ ꯃꯥꯅ ꯏꯕꯤꯔꯝꯃꯒ ꯊꯝꯕꯤꯔꯝꯕꯅꯤ꯫ ꯃꯥꯒꯤ ꯐꯣꯇꯣꯁꯦ ꯑꯃꯨꯛꯇꯪ ꯑꯩ ꯄꯨꯈꯠꯆꯔꯛꯀꯦ꯫ ꯑꯩꯈꯣꯏ ꯃꯌꯥꯝ ꯈꯨꯔꯨꯝꯃꯤꯟꯅꯁꯤ꯫ ꯃꯥꯅ ꯊꯝꯕꯤꯔꯝꯗꯅ ꯑꯩꯈꯣꯏꯅ ꯉꯁꯤ ꯄꯥꯕ ꯉꯝꯖꯕꯅꯤ꯫ ꯃꯁꯤꯒꯤ ꯄꯤꯛꯆꯔꯁꯤ ꯑꯩꯅ ꯏ-ꯄꯥꯎꯒꯤ ꯋꯦꯕꯁꯥꯏꯠꯇꯒꯤ ꯂꯧꯖꯕꯅꯤ꯫ ꯄꯟꯗꯤꯠ ꯅꯤꯡꯊꯧꯈꯣꯡꯖꯝ ꯈꯦꯜꯆꯟꯗ꯭ꯔ ꯁꯤꯡ, ꯃꯥꯁꯤ ꯄꯗꯃꯁ꯭ꯔꯤ ꯑꯦꯋꯥꯔꯗ 1987ꯗ ꯐꯪꯈꯤꯕꯅꯤ꯫ ꯑꯗꯨꯒ ꯃꯥꯒꯤ ꯃꯔꯝꯗꯁꯨ ꯌꯥꯝ ꯐꯖꯅ ꯗꯣꯅꯤ ꯃꯩꯁꯅꯥꯝꯅ ꯏꯔꯀꯥꯟꯗ ꯑꯩꯈꯣꯏ ꯃꯌꯥꯝꯒꯤꯗꯃꯛꯇ ꯃꯁꯤꯗ ꯂꯩꯔꯦ꯫ ꯑꯩꯈꯣꯏ ꯃꯌꯥꯝ ꯈꯨꯔꯨꯝꯃꯤꯟꯅꯁꯤ꯫ ꯑꯩꯈꯣꯏꯅ ꯈꯔ ꯃꯇꯝ ꯀꯨꯏꯔꯕꯒꯤ ꯃꯇꯨꯡꯗ ꯑꯃꯨꯛ ꯑꯩꯈꯣꯏ ꯄ꯭ꯔꯣꯒ꯭ꯔꯥꯝꯁꯤ ꯍꯧꯖꯕꯅꯤ꯫ ꯑꯗꯣ ꯄ꯭ꯔꯣꯒ꯭ꯔꯥꯝꯁꯤ ꯁꯦꯇꯔꯗꯦꯒꯤ ꯑꯌꯨꯛꯇ ꯁꯤꯒꯨꯝꯕ ꯃꯇꯝꯁꯦ, ꯏꯟꯗꯤꯌꯥꯒꯤ ꯇꯥꯏꯝꯗ ꯄꯨꯡ 6:30, 6 ꯑꯣꯏꯗꯣꯏꯔꯥ ꯏꯃꯥ? 6 ꯇꯨ 6:30ꯒꯤ ꯃꯅꯨꯡꯗ ꯁ꯭ꯇꯥꯔꯠ ꯇꯧꯅꯕ꯫ 6 ꯇꯨ 6:30ꯒꯤ ꯃꯅꯨꯡꯗ ꯑꯗꯨꯝ ꯑꯩꯈꯣꯏꯅ ꯑꯅꯧꯕ ꯃꯇꯝꯅꯤ꯫ ꯑꯩꯈꯣꯏꯅ ꯈꯟꯖꯔꯤꯁꯦ ꯍꯧꯖꯤꯛꯁꯦ ꯄꯨꯡ ꯃꯅꯤꯄꯨꯔ ꯏꯟꯗꯤꯌꯥ ꯇꯥꯏꯝꯗ 7:30ꯒꯤ ꯄꯥꯎꯁꯦ ꯃꯌꯥꯝꯅ ꯇꯥꯅꯤꯡꯕ ꯂꯩꯕꯅꯤꯅ 7:30ꯒꯤ ꯄꯥꯎꯒꯤ ꯃꯃꯥꯡꯁꯤꯗ ꯂꯣꯏꯅꯤꯡꯕ꯫ ꯑꯗꯨꯅ ꯄꯨꯡ 6ꯀ ꯃꯤꯅꯤꯠ 15, ꯄꯨꯡ 6 ꯑꯗꯥꯏꯗ ꯍꯧꯔꯒꯗꯤ ꯑꯩꯈꯣꯏꯅ ꯃꯇꯝꯁꯦ ꯈꯤꯇꯪ ꯃꯦꯅꯦꯖ ꯇꯧꯕ ꯉꯝꯒꯅꯤ, ꯀ꯭ꯋꯦꯁꯆꯟ ꯑꯟꯁꯔꯒꯨꯝꯕ ꯂꯩꯔꯒꯗꯤ꯫ ꯑꯗꯨꯝ ꯌꯥꯝ ꯀꯨꯏꯔꯕꯒꯤ ꯃꯇꯨꯡꯗ ꯑꯩꯈꯣꯏ ꯁꯨꯃꯥꯏꯅ ꯑꯃꯨꯛ ꯎꯅꯕꯁꯤ ꯅꯨꯡꯉꯥꯏ꯫ ꯍꯧꯖꯤꯛ ꯍꯧꯖꯤꯛ ꯑꯩꯈꯣꯏꯒꯤ ꯌꯦꯡꯕꯤꯔꯤ, ꯑꯩ ꯃꯤꯅꯤꯠ 5ꯃꯨꯛꯇꯪ ꯑꯃꯨꯛ ꯂꯧꯖꯒꯦ, ꯑꯩꯈꯣꯏ 7:30 ꯄꯥꯎ ꯍꯧꯗ꯭ꯔꯤꯉꯩꯗ꯫ ꯔꯦꯖꯤꯌꯥ ꯅꯣꯡ, ꯔꯤꯇꯥ ꯊꯣꯛꯆꯣꯝ, ꯄ꯭ꯔꯦꯝ ꯀꯨꯃꯥꯔ ꯃꯩꯇꯩ, ꯇꯣꯝꯕꯤ ꯆꯣꯡꯊꯥꯝ, ꯁꯣꯟꯖꯥ, ꯑꯦꯂꯦꯟ, ꯔꯤꯇꯥ ꯄꯥꯏꯂꯠ, ꯖꯣꯟꯁꯟ, ꯕꯟꯇꯤ ꯄꯣꯠꯁꯪꯕꯝꯁꯨ ꯌꯦꯡꯕꯤꯔꯤ꯫ ꯌꯥꯝ ꯀꯨꯏꯔꯕꯒꯤ ꯃꯇꯨꯡꯗ ꯃꯥꯅ "Good to see madam and ꯆꯆꯦ after a long time" ꯍꯥꯏꯅ ꯏꯕꯤꯔꯛꯏ꯫ ꯑꯦꯂꯥꯡꯕꯝ ꯁꯀꯦꯟ ꯁꯅꯥ, ꯄ꯭ꯔꯦꯝꯂꯇꯥ, ꯃꯣꯍꯟ, ꯁꯨꯔ, ꯅꯤꯔꯨ, ꯇꯄꯟ, ꯂꯛꯁꯃꯤ꯫ ꯂꯛꯁꯃꯤ ꯑꯩꯈꯣꯏ ꯇꯤꯝꯒꯤꯁꯨ ꯌꯦꯡꯕꯤꯔꯤ꯫ ꯌꯥꯝ ꯅꯨꯡꯉꯥꯏ꯫ ꯂꯛꯁꯃꯤꯅ ꯑꯩꯈꯣꯏ ꯏꯃꯥꯒꯤ ꯐꯣꯟ ꯁꯦꯝꯕꯤꯗꯅ ꯑꯩꯈꯣꯏ ꯉꯁꯤꯒꯤ ꯁꯣꯁꯤ ꯁꯛꯁꯦꯁꯐꯨꯜ ꯑꯣꯏꯔꯦ꯫ ꯑꯣꯏꯅꯥꯝ ꯂꯥꯡꯖꯤꯡ ꯃꯩꯇꯩ, ꯗꯤꯄꯦꯁ, ꯊꯣꯏꯊꯣꯏ, ꯖꯤꯅꯨ, ꯄꯤꯡꯀꯤ, ꯖꯣꯇꯤꯟ, ꯁꯪꯒꯤꯇꯥ, ꯄ꯭ꯔꯤꯇꯝ, ꯑꯣꯝꯀꯥꯔ, ꯔꯕꯤ, ꯑꯗꯒꯤ ꯃꯦꯛꯁꯤꯃꯝ ꯄꯦꯕꯝꯅ "ꯃꯦꯗꯝ ꯁꯔꯣꯖ ꯈꯨꯔꯨꯝꯖꯔꯤ" ꯍꯥꯏꯅ ꯏꯕꯤꯔꯛꯏ꯫ ꯅꯪꯅꯥꯡ ꯑꯣꯅꯝ, ꯚꯔꯠ ꯖꯣꯁꯤ, BK ꯃꯉꯥꯡ, ꯆꯥꯇꯣꯟ ꯁꯔꯃ, ꯔꯣꯅꯦꯟ, ꯃꯔꯁꯤ, ꯔꯤꯆꯔꯠ, ꯐꯥꯜꯒꯨꯅꯤ, ꯔꯥꯁꯇ꯭ꯔꯤ, ꯃꯣꯍꯝꯃꯗ, ꯕꯤꯃꯣ, ꯂꯤꯟꯗꯥ ꯃꯣꯇꯥ ꯗꯣꯂꯤ, ꯁꯨꯃꯥꯏꯅ ꯇꯧꯗꯅ ꯃꯌꯥꯝ ꯌꯦꯡꯕꯤꯕꯒꯤ ꯌꯥꯝꯅ ꯊꯥꯒꯠꯆꯔꯤ꯫ ꯊꯤꯌꯥꯝ ꯄꯨꯅꯤꯜ ꯁꯤꯡꯅꯁꯨ ꯌꯥꯏꯐꯔꯦ ꯍꯥꯏꯅ ꯏꯕꯤꯔꯛꯏ꯫ ꯑꯔꯤꯕꯝ ꯔꯥꯖꯦꯁ꯭ꯋꯔ, ꯄꯨꯌꯝ, ꯂꯣꯌꯥ, ꯅꯦꯚꯦꯇꯥ, ꯌꯨꯔꯦꯀꯥ, ꯚꯦꯂꯦꯟꯇꯤꯅꯥ, ꯚꯩꯒ꯭ꯌꯥ, ꯃꯦꯃꯤꯆꯥ, ꯑꯣꯀ꯭ꯔꯝ, ꯖꯣꯌꯦꯟꯕ, ꯐꯤꯖꯝ ꯊꯣꯏꯊꯣꯏ, ꯑꯥꯔꯤꯐꯁꯨ ꯌꯦꯡꯕꯤꯔꯤ꯫ ꯒꯨꯗ ꯃꯣꯔꯅꯤꯡ ꯆꯦꯆꯦ ꯑꯦꯟ ꯃꯃꯥ ꯍꯥꯏꯅ ꯏꯕꯤꯔꯛꯏ꯫ ꯑꯩꯈꯣꯏ ꯌꯥꯝ ꯀꯨꯏꯔꯕꯒꯤ ꯃꯇꯨꯡꯗ ꯑꯩꯈꯣꯏ ꯉꯁꯤꯒꯤ ꯅꯨꯃꯤꯠꯁꯤꯗ, ꯍꯥꯏꯗꯤ, ꯃꯇꯝꯁꯨ ꯑꯣꯜꯂꯀꯥꯟꯗ ꯁꯨꯃꯥꯏꯅ ꯎꯅꯕꯁꯤ ꯌꯥꯝꯅ ꯅꯨꯡꯉꯥꯏ꯫ ꯑꯗꯣ ꯉꯁꯤꯒꯤꯗꯤ ꯄꯨꯡ 7:30ꯁꯨ ꯇꯥꯗꯣꯔꯦ꯫ ꯏꯃꯥ, ꯂꯣꯏꯁꯤꯟꯅꯕ ꯇꯧꯔꯁꯤ꯫ ꯑꯗꯨꯅ ꯃꯊꯪ ꯇꯥꯔꯛꯄꯗ ꯑꯩꯈꯣꯏꯅ ꯑꯌꯨꯛ ꯉꯟꯇꯥꯗ ꯑꯗꯨꯝ ꯑꯩꯈꯣꯏꯒꯤ ꯄ꯭ꯔꯣꯒ꯭ꯔꯥꯝꯁꯤ ꯑꯩꯈꯣꯏ ꯃꯇꯝꯁꯤꯗ ꯑꯃꯨꯛ ꯃꯊꯪꯒꯤ ꯁꯦꯇꯔꯗꯦꯗ ꯎꯅꯃꯤꯟꯅꯁꯤ꯫ ꯑꯗꯨꯒ ꯑꯩꯈꯣꯏ ꯍꯧꯖꯤꯛ ꯍꯧꯖꯤꯛꯁꯤ ꯑꯗꯨꯝ ꯏꯔꯥꯡ ꯐꯠꯇꯕ ꯃꯇꯝ ꯑꯣꯏꯕꯅꯤꯅ ꯑꯩꯈꯣꯏꯒꯤ ꯐ꯭ꯔꯟꯠ ꯂꯥꯏꯟꯗ ꯂꯩꯔꯒ ꯑꯩꯈꯣꯏ ꯃꯌꯥꯝꯒꯤ ꯁꯦꯕꯥ ꯇꯧꯕꯤꯔꯤꯕ ꯄꯨꯝꯅꯃꯛꯄꯨ ꯌꯥꯝꯅ ꯊꯥꯒꯠꯆꯔꯤ꯫ ꯆꯦꯛꯁꯤꯟꯅ ꯂꯩꯕꯤꯌꯨ꯫ ꯏꯁꯥꯁꯤ ꯍꯥꯟꯅ ꯐꯅꯅꯕ ꯇꯧꯕꯤꯌꯨ꯫ ꯑꯩꯈꯣꯏꯒꯤ ꯀꯣꯟꯐ꯭ꯂꯤꯛꯁꯤꯗ ꯑꯩꯈꯣꯏꯒꯤ ꯀꯣꯛꯁꯤ ꯌꯥꯝꯅ ꯂꯨꯝꯗꯅ, ꯗꯤꯄ꯭ꯔꯦꯁꯟꯒꯨꯝꯕ ꯂꯩꯕ, ꯇ꯭ꯔꯣꯃꯥ ꯂꯩꯕ, ꯑꯗꯨꯒꯨꯝꯕ ꯌꯥꯝꯅ ꯊꯦꯡꯅꯖꯩ꯫ ꯑꯗꯨꯅ ꯑꯩꯈꯣꯏꯅ Finding the Voices Library of Manipurꯅ open mic ꯍꯥꯏꯅ ꯄ꯭ꯔꯣꯒ꯭ꯔꯥꯝ ꯑꯅꯧꯕ ꯑꯃ ꯁꯤꯟꯖꯔꯛꯀꯅꯤ꯫ ꯑꯗꯨꯒ ꯑꯩꯈꯣꯏꯒꯤ ꯄꯨꯛꯅꯤꯡꯗ ꯂꯩꯕ ꯑꯋꯥꯕ, ꯅꯨꯡꯉꯥꯏꯕ, ꯑꯩꯈꯣꯏꯒꯤ ꯊꯃꯣꯏꯗ ꯂꯩꯕ ꯋꯥꯐꯝꯁꯤ ꯑꯩꯈꯣꯏ ꯐꯣꯡꯗꯣꯛꯄꯒꯤ ꯄ꯭ꯔꯣꯒ꯭ꯔꯥꯝ ꯑꯃ ꯁꯤꯟꯖꯔꯛꯀꯦ꯫ ꯑꯗꯨꯅ ꯑꯗꯣꯝꯅ ꯁꯣꯏꯗꯅ ꯑꯗꯣꯝꯒꯤ ꯃꯣꯠ, ꯑꯗꯣꯝꯒꯤ ꯄꯨꯛꯅꯤꯡꯗ ꯂꯩꯕꯁꯦ ꯑꯩꯈꯣꯏ ꯃꯌꯥꯝ ꯁꯤꯌꯔ ꯇꯧꯃꯤꯟꯅꯁꯤ꯫ ꯏꯃꯥꯅ ꯑꯦꯅꯤ ꯂꯥꯁ ꯀꯃꯦꯟꯠ ꯍꯥꯏꯕꯤꯌꯨ꯫ ꯑꯩ ꯉꯁꯤꯁꯤ ꯌꯥꯝꯅ ꯅꯨꯡꯉꯥꯏꯕ ꯅꯨꯃꯤꯠ ꯑꯃꯅꯤ꯫ ꯂꯥꯏꯒꯤ ꯄꯨꯖꯥ ꯑꯁꯤ ꯂꯣꯏꯔꯦ, ꯂꯣꯏꯕꯗꯨꯅ, ꯑꯗꯨꯕꯨ ꯀꯩꯅꯣꯅꯤ, ꯑꯩꯅ ꯈꯟꯖꯕꯗ ꯃꯌꯥꯝꯗ ꯑꯩꯅ ꯍꯪꯒꯠꯆꯗꯣꯏꯁꯦ, ꯉꯁꯤ ꯆꯥꯏꯅꯔꯣꯜꯁꯦ ꯁꯨꯝ ꯀꯟꯇꯤꯅ꯭ꯌꯨꯁꯂꯤ ꯁꯨꯝ ꯂꯣꯏꯕꯐꯥꯎ ꯄꯥꯁꯦ ꯍꯥꯏꯕ꯭ꯔꯥ? ꯑꯩꯒꯤ ꯃꯣꯠꯇꯗꯤ ꯑꯔꯤꯕꯗꯤ ꯑꯣꯏꯔꯒꯅꯦ, ꯌꯥꯝ ꯐꯖ ꯐꯖꯕ, ꯑꯩꯗꯤ ꯁꯤꯗꯩꯁꯤꯗ ꯑꯩꯅ ꯁꯦꯃꯤꯅꯥꯔ ꯄꯦꯄꯔ ꯑꯃ ꯂꯩꯔꯝꯃꯦ ꯑꯩꯒꯤ, ꯑꯩꯅ ꯑꯦꯝ.ꯐꯤꯜ ꯇꯧꯕꯒꯤ ꯄꯦꯄꯔꯁꯤ ꯌꯥꯝꯅ ꯄꯨꯊꯣꯛꯑꯦ꯫ ꯄꯨꯊꯣꯛꯄꯁꯤꯗ ꯅꯣꯡꯕꯥꯟ ꯄꯨꯝꯕꯤ ꯂꯨꯋꯥꯎꯕ ꯍꯥꯏꯕ ꯁꯦꯃꯤꯅꯥꯔꯁꯦ, ꯅꯣꯡꯕꯥꯟ ꯄꯨꯝꯕꯤ ꯂꯣꯛꯍꯧꯕꯁꯤꯁꯨ ꯑꯔꯤꯕ, ꯌꯥꯝꯅ ꯃꯣꯔꯦꯜ ꯋꯥꯡꯕ, ꯑꯗꯨꯒ ꯃꯤꯑꯣꯏꯕꯁꯤꯡꯅ ꯌꯥꯝꯅ ꯁꯥꯎꯔꯛꯑꯀꯥꯟꯗ ꯀꯔꯤꯅ ꯄꯨꯛꯅꯤꯡ ꯐꯥꯖꯟꯅꯤ ꯀꯥꯏꯅ ꯌꯥꯎꯕ꯫ ꯑꯗꯨ ꯄꯪꯁꯥꯡ ꯁꯥꯡꯗꯦ꯫ ꯑꯩꯅ ꯃꯊꯪꯒꯤ ꯀꯩꯅꯣꯁꯤꯗ, ꯊꯥꯡꯖꯁꯤꯗ ꯑꯩꯒꯤ ꯄꯦꯄꯔꯁꯦ ꯃꯁꯤ ꯑꯃꯨꯛ ꯂꯥꯡꯊꯣꯛꯆꯒꯦ꯫ ꯑꯩꯅ ꯃꯁꯤ ꯈꯣꯝꯖꯤꯟꯖꯕꯅꯤ, ꯑꯩꯅ ꯏꯕꯗꯤ ꯅꯠꯇꯦ꯫ ꯑꯩꯈꯣꯏꯒꯤ ꯄꯥꯕꯨꯡ ꯑꯔꯤꯕ ꯅꯩꯅꯕ ꯄꯥꯕꯨꯡ ꯑꯃꯗꯒꯤ ꯇꯥꯟꯅꯖꯔꯨꯔꯀꯥꯟꯗ ꯅꯣꯡꯕꯥꯟ ꯄꯨꯝꯕꯤ ꯂꯨꯋꯥꯎꯕ ꯅꯥꯌꯛꯀꯤ ꯆꯔꯤꯇ꯭ꯔ, ꯅꯥꯌꯛ ꯍꯥꯏꯗꯤ ꯍꯦꯔꯣ ꯍꯥꯏꯕꯅꯤ꯫ ꯑꯗꯣ ꯃꯇꯝꯗꯨꯒꯤ ꯍꯦꯔꯣꯅꯤ, ꯑꯗꯨꯒ ꯂꯩꯔꯝꯕ ꯃꯤꯁꯛꯅꯤ ꯄꯨꯔꯥꯟꯒꯤ ꯋꯥꯔꯤꯗ꯫ ꯑꯗꯣ ꯁꯤꯃꯁꯨ ꯑꯩꯅ ꯂꯥꯟꯊꯣꯛꯆꯅꯤꯡꯉꯤ꯫ ꯑꯗꯨꯒ ꯆꯥꯏꯅꯔꯣꯜꯁꯦ ꯑꯃꯨꯛ ꯃꯈꯥ ꯆꯠꯊꯕ꯫ ꯁꯨꯃꯥꯏꯅ ꯇꯧꯗꯅ ꯑꯔꯤꯕꯁꯤꯡꯁꯦ ꯑꯣꯜꯇꯔꯅꯦꯠ ꯗꯦ ꯍꯥꯏꯕꯗꯤ ꯂꯩꯗꯅ, ꯑꯗꯨꯃꯥꯏꯅ ꯇꯧꯔꯀꯥꯟꯗ ꯑꯩꯈꯣꯏꯗ ꯀꯟꯚꯤꯟꯁ ꯇꯧꯕ ꯃꯇꯝꯗꯨꯒꯤ ꯆꯠꯅꯕꯤꯁꯦ꯫ ꯑꯗ ꯍꯧꯖꯤꯛꯀꯤ ꯉꯁꯥꯏꯒꯤ ꯌꯥꯐꯨꯔꯥꯛꯄꯒ ꯀꯩꯅꯣꯒꯁꯤ, ꯅꯤꯡꯊꯧꯍꯟꯕ ꯃꯩꯗꯤꯡꯉꯨ ꯀꯧꯗ꯭ꯔꯤꯉꯩꯒꯤ ꯃꯤꯡꯅꯤ ꯍꯥꯏꯔꯦꯀꯣ꯫ ꯑꯗꯨꯒ ꯍꯧꯖꯤꯛꯀꯤ ꯀꯩꯅꯣꯁꯦ, ꯍꯦꯔꯣꯒ ꯕꯦꯠ ꯍꯥꯏꯇꯥꯔꯦꯅꯦ, ꯑꯅꯤꯗꯨ ꯈꯠꯅꯔꯛꯑꯕꯅꯤꯅ ꯑꯅꯤꯁꯦ ꯌꯥꯁꯟꯅꯔꯀꯥꯟꯗ ꯐꯖꯅ ꯂꯣꯏꯁꯤꯜꯂꯤꯉꯩꯁꯤꯗ ꯉꯁꯥꯏꯒꯤ ꯅꯣꯡꯕꯥꯟ ꯄꯨꯝꯕꯤ ꯂꯨꯋꯥꯎꯕꯁꯤꯁꯨ ꯍꯦꯛꯇ ꯈꯠꯅꯔꯝꯃꯒ ꯌꯥꯁꯟꯅꯕꯒꯤ ꯋꯥꯔꯤꯅꯤ꯫ ꯃꯁꯤꯃꯁꯨ ꯃꯌꯥꯝꯗ ꯑꯩꯅ ꯈꯤꯇꯪ ꯁꯤꯌꯥꯔ ꯇꯧꯖꯅꯤꯡꯉꯤ꯫ ꯑꯗꯨ ꯃꯌꯥꯝꯒꯤ ꯑꯄꯥꯝꯕꯁꯨ ꯑꯗꯨꯝ ꯍꯥꯏꯕꯤꯔꯛꯑꯣ꯫ ꯌꯥꯝꯅ ꯑꯩꯗꯤ ꯃꯌꯥꯝꯒꯤ ꯃꯣꯠꯁꯨ ꯁꯣꯏꯗꯅ ꯍꯥꯏꯕꯤꯔꯛꯎ꯫ ꯑꯗꯨꯒ ꯑꯩꯈꯣꯏꯅ ꯉꯁꯤꯒꯤ ꯄꯥꯕꯁꯤꯗ ꯑꯩꯈꯣꯏꯅ ꯌꯥꯝꯅ ꯃꯣꯔꯦꯜ ꯂꯩꯔꯒ ꯑꯩꯈꯣꯏꯒꯤ ꯑꯔꯤꯕ ꯂꯣꯟ ꯑꯣꯏꯕꯅꯤꯅ ꯈꯤꯇꯪ ꯁꯥꯡꯅ ꯅꯩꯅꯕ ꯑꯃ ꯆꯪꯉꯦ꯫ ꯑꯗꯣ ꯉꯁꯤꯁꯦ ꯈꯤꯇꯪ ꯑꯩꯈꯣꯏꯁꯨ ꯊꯦꯡꯗꯣꯛꯈ꯭ꯔꯦ꯫ ꯑꯗꯣ ꯍꯧꯖꯤꯛꯁꯦ 7:30 ꯇꯥꯔꯦ꯫ ꯑꯗꯣ ꯈꯤꯇꯪ ꯉꯟꯅ ꯍꯧꯔꯀꯥꯟꯗ ꯑꯩꯈꯣꯏꯅ ꯃꯅꯤꯄꯨꯔꯁꯤ ꯍꯧꯖꯤꯛ ꯍꯧꯖꯤꯛ ꯑꯩꯈꯣꯏꯁꯦ ꯁꯥꯎꯕꯁꯤ, ꯁꯥꯎꯅꯕ ꯃꯆꯥꯛꯁꯨ ꯌꯥꯝ ꯂꯩꯔꯕꯅꯤꯅ ꯁꯥꯎꯕꯁꯦ ꯌꯥꯝꯅ ꯍꯧꯖꯤꯛ ꯍꯧꯖꯤꯛ ꯀꯩ ꯍꯥꯏꯇꯥꯔꯦ, ꯂꯩꯔꯤꯕꯅꯤꯅ, ꯁꯤꯒꯨꯝꯕ ꯉꯁꯥꯏ ꯏꯃꯥꯅ ꯍꯥꯏꯔꯤꯁꯦ, ꯁꯥꯎꯔꯀꯥꯟꯗ ꯀꯃꯥꯏꯅ ꯐꯥꯊꯩ, ꯑꯗꯒꯤ ꯑꯩꯈꯣꯏꯅ ꯀꯣꯟꯐ꯭ꯂꯤꯛ ꯂꯩꯔꯀꯥꯟꯗ ꯀꯃꯥꯏꯅ ꯋꯥꯔꯤ ꯁꯥꯟꯅꯩ ꯀꯥꯏꯁꯦ ꯑꯩꯈꯣꯏꯗ ꯍꯧꯖꯤꯛ ꯍꯧꯖꯤꯛ ꯌꯥꯝꯅ ꯃꯔꯨ ꯂꯩꯒꯅꯤ, ꯑꯩꯈꯣꯏꯗ ꯀꯥꯟꯅꯅꯤꯅ ꯈꯜꯂꯦ꯫ ꯑꯗꯨꯅ ꯏꯃꯥꯅ ꯃꯊꯪꯗ ꯍꯧꯖꯤꯛꯀꯤ ꯑꯃꯗꯨ ꯄꯥꯕꯤꯔꯛꯑꯒꯗꯤ ꯌꯥꯝꯅ ꯅꯨꯡꯉꯥꯏꯒꯅꯤ꯫ ꯑꯩ ꯄꯥꯅꯕ ꯑꯩꯒꯤ ꯄꯦꯄꯔꯁꯤ ꯈꯟꯗꯣꯛꯇꯅꯗꯤ ꯊꯝꯖꯔꯕꯅꯤ꯫ ꯑꯗꯣ ꯃꯤꯌꯥꯝꯒꯤ ꯃꯣꯠꯁꯨ ꯂꯧꯗꯕ ꯌꯥꯗꯦ꯫ ꯃꯔꯝꯗꯤ ꯀꯟꯇꯤꯅ꯭ꯌꯨꯁꯂꯤ ꯁꯨꯝ ꯇꯧꯕꯗ ꯑꯇꯥꯕꯁꯤꯡꯁꯤꯅ ꯈꯤꯇꯪ ꯈꯪꯕꯣꯏ ꯈꯪꯗꯕꯣꯏ ꯇꯧꯕꯗ ꯕꯣꯔ ꯍꯦꯛ ꯆꯨꯔꯛꯄ, ꯑꯗꯨꯒ ꯅꯝꯗꯅ ꯁꯨꯝ ꯇꯥꯁꯜꯂꯛꯑꯒꯗꯤ ꯒ꯭ꯌꯥꯟ ꯇꯥꯁꯜꯂꯛꯄ, ꯁꯤꯒꯨꯝꯕꯁꯨ ꯑꯗꯨꯝ ꯂꯩ ꯍꯥꯏꯖꯅꯤꯡꯉꯤ꯫ ꯄꯨꯝꯅꯃꯛꯄꯨ ꯈꯣꯏꯔꯝꯖꯔꯤ꯫ ꯉꯁꯤꯒꯤꯗꯃꯛꯇꯗꯤ ꯄ꯭ꯔꯣꯒ꯭ꯔꯥꯝ ꯑꯁꯤ ꯂꯣꯏꯁꯤꯟꯖꯔꯒꯦ꯫ ꯃꯊꯪꯒꯤ ꯁꯦꯇꯔꯗꯦꯗ ꯑꯌꯨꯛꯀꯤ ꯄꯨꯡ 6ꯀ ꯃꯤꯅꯤꯠ 15ꯗ ꯍꯧꯖꯒꯦ꯫ ꯑꯩꯈꯣꯏꯒꯤ ꯌꯨꯇ꯭ꯌꯨꯕꯀ ꯐꯦꯁꯕꯨꯛꯀꯤ ꯆꯦꯅꯦꯜꯁꯦ ꯃꯁꯤ ꯁꯣꯏꯗꯅ ꯂꯥꯏꯛ ꯇꯧꯕꯤꯌꯨ, ꯑꯗꯨꯒ ꯑꯦꯂꯔꯠ ꯄꯤꯔꯛꯅꯕꯒꯤꯗꯃꯛꯇ ꯈꯨꯔꯨꯝꯖꯔꯤ꯫